ꯉꯁꯤ ꯐꯥꯎꯕ ꯃꯆꯥꯇꯅ ꯍꯥꯏꯕ ꯏꯟꯗꯨꯅ ꯂꯥꯛꯈꯤꯕ ꯃꯄꯥ ꯑꯃꯅꯤ꯫ ꯅꯤꯉꯣꯜ ꯂꯥꯛꯄ ꯑꯗꯨ ꯃꯆꯥꯅꯕꯨ ꯍꯥꯏꯈ꯭ꯔꯕꯗꯤ ꯂꯣꯏꯔꯦ꯫ ꯃꯍꯥꯛꯅ ꯑꯄꯥꯝꯕꯗ ꯃꯅꯤꯡ ꯊꯨꯡꯍꯟꯗꯨꯅ ꯂꯥꯛꯄꯅꯤ꯫ ꯉꯁꯤ ꯃꯍꯥꯛꯅ ꯃꯆꯥꯒꯤ ꯃꯤꯠꯂꯨꯗꯒꯤ ꯂꯦꯞꯄ ꯂꯩꯇ ꯄꯤꯔꯥꯡ ꯁꯤꯟꯊꯕ ꯎꯔꯒ ꯃꯊꯃꯣꯏ ꯑꯗꯨ ꯀꯥꯏꯈ꯭ꯔꯕꯅꯤ꯫ ꯍꯌꯦꯡ ꯏꯅꯨꯡ ꯇꯩꯅ ꯉꯥꯟꯕꯒ ꯃꯃꯣꯝꯒꯤꯗꯃꯛ ꯍꯥꯏꯅ ꯁꯤꯡꯅꯔꯨꯕꯒꯤ ꯆꯞ ꯆꯥꯅ ꯂꯦꯞꯈ꯭ꯔꯦ꯫ ꯑꯗꯨꯕꯨ ꯉꯁꯤ ꯑꯍꯤꯡ ꯑꯁꯤꯃꯛꯇꯗ ꯃꯁꯤ ꯈꯨꯟꯇꯥꯅ ꯂꯥꯟꯃꯤ ꯈꯔ ꯊꯥꯔꯒꯦ, ꯑꯗꯨꯒ ꯃꯃꯣꯝꯗ ꯌꯦꯠꯂꯤꯕ ꯈꯣꯔꯣꯛ ꯊꯥꯡꯂꯤꯕ ꯆꯤꯡꯃꯤ ꯅꯤꯉꯣꯜ ꯑꯗꯨ ꯑꯃꯨꯛ ꯍꯟꯅ ꯅꯤꯡꯊꯧ ꯃꯄꯥꯔꯤ ꯑꯁꯤꯒ ꯎꯅꯗꯅꯕ ꯁꯤꯜꯂꯒꯦ꯫ ꯆꯞ ꯆꯥꯅ ꯂꯦꯞꯈ꯭ꯔꯦ꯫ ꯃꯤꯀꯨꯞ ꯑꯁꯤꯃꯛꯇꯗ ꯑꯉꯣꯝ ꯅꯣꯕꯣ ꯑꯗꯨ ꯀꯧꯔꯨꯔꯦ꯫ ꯅꯣꯕꯣ ꯑꯉꯣꯝ ꯅꯣꯡꯕꯥꯟ ꯍꯣꯏꯒꯤ ꯃꯔꯤ ꯃꯇꯥꯅꯤ꯫ ꯅꯣꯕꯣ ꯍꯣꯏꯒꯤ ꯃꯄꯥ ꯃꯄꯨꯅꯤ ꯀꯦꯒꯦꯟ ꯅꯣꯡꯕꯥꯟ ꯑꯊꯥ ꯀꯣꯡꯌꯥꯟꯕ ꯑꯗꯨ꯫ ꯅꯣꯕꯣ ꯑꯗꯨ ꯅꯤꯉꯣꯜ ꯂꯥꯛꯄꯅ ꯃꯤ ꯊꯥꯗꯨꯅ ꯅꯨꯃꯤꯗꯥꯡ ꯑꯊꯦꯡꯕ ꯑꯗꯨꯗ ꯀꯧꯍꯜꯂꯨꯕꯅꯤ꯫ ꯁꯤꯔꯕ ꯇꯟꯖꯥ ꯃꯍꯥꯛꯀꯤ ꯋꯥ ꯇꯥꯊꯣꯛ ꯇꯥꯁꯤꯟ ꯇꯧꯅꯕ ꯊꯤꯔꯛꯄ ꯃꯇꯝꯗ ꯃꯍꯥꯛ ꯅꯠꯇꯅ ꯑꯇꯩ ꯀꯅꯥ ꯂꯩꯇꯦ꯫ ꯅꯣꯕꯣ ꯍꯦꯛ ꯂꯥꯛꯄꯒ ꯃꯃꯣꯝ ꯂꯥꯡꯍꯩꯕꯤꯒꯤ ꯑꯋꯥꯕ ꯃꯄꯥꯎ ꯑꯃꯗꯤ ꯆꯤꯡꯂꯩꯕꯥꯛꯀꯤ ꯋꯥꯔꯤ ꯄꯨꯝꯕ ꯑꯗꯨ ꯂꯣꯏꯅꯃꯛ ꯂꯤꯔꯝꯃꯤ꯫ ꯆꯤꯡꯂꯩꯕꯥꯛꯇ ꯁꯥꯠꯄꯤ ꯂꯩꯔꯥꯡ ꯂꯩꯅꯝ ꯑꯗꯨꯅ ꯅꯤꯡꯊꯧ ꯃꯄꯥꯔꯤ ꯃꯥꯒꯤ ꯄꯨꯛꯅꯤꯡ ꯑꯗꯨ ꯁꯦꯒꯥꯛ ꯈꯥꯏꯅ ꯁꯨꯝꯍꯠꯈꯤꯕ ꯑꯗꯨꯅ ꯃꯆꯥꯅꯨꯄꯤꯒꯤ ꯊꯃꯣꯏ ꯑꯗꯨ ꯀꯥꯏꯔꯤ꯫ ꯑꯗꯨꯅ ꯆꯤꯡꯂꯩꯕꯥꯛꯇ ꯁꯥꯠꯄꯤ ꯂꯩꯔꯥꯡ ꯑꯗꯨ ꯃꯔꯨ ꯃꯄꯥꯜ ꯌꯥꯎꯅ ꯐꯨꯛꯄ ꯇꯥꯔꯤ꯫ ꯑꯁꯤ ꯍꯥꯏꯗꯨꯅ ꯍꯥꯏꯔꯝꯃꯤ꯫ ꯅꯣꯕꯣꯅ ꯍꯥꯏꯔꯛꯏ, "ꯑꯩꯅ ꯂꯩꯔꯤꯉꯩꯗ ꯀꯔꯤꯒꯤ ꯏꯃꯣꯝ ꯃꯍꯥꯛꯅ ꯑꯋꯥ ꯍꯨꯏꯖꯣꯡ ꯂꯥꯡꯂꯨꯒꯅꯤ? ꯏꯃꯣꯝ ꯃꯍꯥꯛꯀꯤꯗꯃꯛ ꯃꯄꯥꯟ ꯑꯩ ꯑꯃ ꯏꯆꯥꯎ ꯆꯥꯎꯅ ꯂꯩꯔꯤ꯫ ꯉꯁꯤ ꯑꯍꯤꯡ ꯑꯁꯤꯃꯛꯇꯗ ꯃꯁꯤ ꯈꯨꯟ ꯇꯥꯅ ꯑꯩꯅ ꯂꯝꯖꯤꯡꯗꯨꯅ ꯁꯒꯣꯜ ꯂꯥꯟꯃꯤ ꯈꯔ ꯑꯃꯒ ꯂꯣꯏꯅꯗꯨꯅ ꯁꯣꯏꯗꯅ ꯆꯠꯀꯅꯤ꯫ ꯂꯥꯂꯣꯏ ꯍꯟꯖꯕꯁꯨ ꯑꯩꯒꯤ ꯏꯁꯦꯟ ꯅꯨꯄꯥꯅꯤ, ꯑꯩ ꯀꯧꯒꯦ꯫ ꯃꯁꯤ ꯈꯨꯟꯒꯤ ꯂꯝꯕꯤꯗꯤ ꯑꯩꯁꯨ ꯈꯪꯏ꯫ ꯃꯁꯤ ꯈꯨꯟꯗꯤ ꯃꯣꯏꯔꯥꯡ ꯑꯩꯈꯣꯏꯒꯤ ꯊꯃꯣꯏꯗꯒꯤ ꯃꯨꯠꯈ꯭ꯔꯕꯅꯤ꯫ ꯑꯀꯥꯎꯕꯒꯤ ꯏꯔꯣꯜꯅꯨꯡꯗ ꯂꯨꯞꯈ꯭ꯔꯕꯅꯤ꯫ ꯑꯃꯨꯛ ꯍꯟꯅ ꯅꯤꯡꯁꯤꯡꯕ ꯌꯥꯗꯦ꯫ ꯉꯁꯤ ꯑꯍꯤꯡ ꯑꯁꯤꯃꯛꯇꯗ ꯏꯈꯨꯠꯇ ꯃꯩꯕꯨꯜ ꯄꯥꯏꯗꯨꯅ ꯈꯨꯟ ꯇꯨꯝꯅꯕ ꯃꯩ ꯊꯥꯔꯨꯔꯒꯦ꯫ ꯏꯃꯣꯝ ꯃꯍꯥꯛꯀꯤ ꯊꯦꯡꯂꯧꯅꯤꯡꯕ ꯑꯗꯨ ꯂꯣꯏꯅꯃꯛ ꯊꯨꯡꯅꯕ, ꯏꯃꯣꯝꯒꯤ ꯂꯝꯕꯤꯗ ꯈꯣꯔꯧ ꯊꯥꯡꯂꯤꯕꯁꯤ ꯊꯥꯡꯗꯅꯕ꯫" ꯅꯤꯉꯣꯜ ꯂꯥꯛꯄꯅ ꯍꯥꯏꯔꯛꯏ, "ꯎꯆꯤ ꯀꯜꯂꯛꯇꯨꯅ ꯌꯨꯝ ꯃꯩ ꯊꯥꯕ ꯑꯣꯏꯅ ꯊꯣꯛꯂꯗ꯭ꯔꯥ? ꯃꯗꯨꯕꯨ ꯑꯣꯏꯒꯗ꯭ꯔꯥ? ꯃꯁꯤ ꯈꯨꯟꯗꯤ ꯂꯥꯏꯐꯝ ꯀꯟꯕ ꯃꯐꯝꯅꯤ꯫ ꯀꯔꯝꯅ ꯆꯤꯡꯂꯩꯕꯥꯛ ꯑꯗꯨ ꯇꯥꯅ ꯅꯨꯃꯤꯗꯥꯡ ꯑꯁꯤꯗ? ꯑꯃꯨꯛꯇꯪꯗꯤ ꯈꯟꯊꯕꯤꯌꯨ꯫ ꯇꯍꯥ ꯇꯍꯥ ꯂꯧꯕ ꯐꯤꯔꯦꯞꯇꯤ ꯑꯣꯏꯒꯗꯕ ꯃꯥꯟꯗ꯭ꯔꯦꯗ꯫" ꯅꯣꯕꯣꯅ ꯍꯥꯏꯔꯛꯏ, "ꯃꯗꯨꯒꯤꯗꯤ ꯅꯪ ꯊꯣꯏꯅ ꯋꯥꯔꯨꯒꯅꯨ꯫ ꯏꯄꯥ ꯍꯥꯛꯇꯛꯇꯒꯤ ꯂꯨꯈ꯭ꯔꯕ ꯂꯥꯂꯣꯡ ꯀꯌꯥ ꯑꯃ ꯌꯦꯛꯅꯕꯁꯤꯡꯒꯤ ꯃꯊꯛꯇ ꯆꯪꯁꯤꯟꯗꯨꯅ ꯂꯥꯛꯂꯤꯕꯅꯤ꯫ ꯀꯔꯤꯁꯨ ꯂꯩꯇꯕ ꯈꯨꯜ ꯃꯆꯥ ꯑꯗꯨꯕꯨ ꯃꯩ ꯊꯥꯕꯗꯤ ꯂꯥꯏꯈ꯭ꯔꯦ꯫" ꯅꯣꯕꯣ ꯃꯄꯨꯛꯅꯤꯡꯗ ꯆꯞ ꯌꯨꯡꯈ꯭ꯔꯦ꯫ ꯈꯨꯗꯛ ꯑꯗꯨꯗ ꯃꯣꯏꯔꯥꯡ ꯂꯥꯂꯣꯏ ꯍꯟꯖꯕ ꯑꯗꯨ ꯀꯧꯔꯨꯔꯤ꯫ ꯑꯗꯨꯒ ꯋꯥ ꯀꯌꯥ ꯑꯃꯁꯨ ꯇꯥꯟꯅꯔꯤ꯫ ꯋꯥ ꯀꯌꯥ ꯑꯃ ꯇꯥꯟꯅꯔꯕ ꯃꯇꯨꯡ, ꯁꯒꯣꯜ ꯂꯥꯟꯃꯤ ꯈꯔꯒ ꯂꯣꯏꯅꯗꯨꯅ ꯇꯥꯡꯂꯧ ꯂꯩꯅ ꯊꯦꯡꯖꯤꯜꯂꯛꯂꯕ ꯅꯨꯃꯤꯗꯥꯡ ꯑꯗꯨꯗ ꯃꯁꯤ ꯈꯨꯟ ꯌꯧꯅꯕ, ꯂꯥꯏꯃꯇꯣꯜ ꯆꯤꯡ ꯌꯧꯅꯕ ꯅꯣꯕꯣꯅ ꯂꯨꯆꯤꯡꯗꯨꯅ ꯈꯣꯡꯁꯥꯜꯂꯛꯂꯤ꯫ ꯁꯒꯣꯜ ꯂꯥꯟꯃꯤ ꯑꯃꯗꯤ ꯇꯝꯕ ꯅꯤꯄꯥ 50ꯒ ꯂꯣꯏꯅꯗꯨꯅ ꯅꯨꯃꯤꯗꯥꯡ ꯑꯗꯨꯗ ꯀꯦꯒꯦ ꯃꯣꯏꯔꯥꯡ ꯂꯝꯕꯤ ꯊꯥꯗꯣꯛꯂꯝ ꯂꯥꯏꯃꯇꯣꯜ ꯆꯤꯡ ꯌꯧꯅꯕ ꯅꯣꯕꯣꯅ ꯃꯌꯥꯝꯗꯨꯗꯒꯤ ꯂꯨꯆꯤꯡ ꯄꯨꯔꯦꯜ ꯑꯣꯏꯈ꯭ꯔꯦ꯫ ꯈꯣꯌꯨꯝ ꯂꯥꯏꯔꯝꯂꯦꯟꯗꯅꯤ꯫ ꯏꯕꯨꯙꯧ ꯃꯣꯏꯔꯥꯡ ꯊꯥꯡꯖꯤꯡ ꯑꯗꯨ ꯃꯣꯟꯗꯨꯝ ꯃꯣꯟꯇꯦꯛꯇ ꯌꯥꯇꯥꯗꯨꯅ ꯂꯩꯔꯤꯉꯩ, ꯑꯌꯥꯡ ꯂꯩꯃ ꯄꯥꯟꯊꯣꯏꯕꯤ ꯏꯃꯥ ꯑꯗꯨ ꯌꯥꯝꯅ ꯄꯥꯈꯠꯅ ꯐꯤꯡꯅ ꯂꯥꯛꯏ꯫ ꯑꯌꯥꯡ ꯂꯩꯃ ꯏꯃꯥꯅ ꯍꯥꯏꯔꯛꯏ, "ꯂꯥꯏꯅꯤꯡꯊꯧ, ꯀꯔꯤ ꯂꯥꯡꯑꯣꯟ ꯃꯇꯧꯅꯣ ꯅꯁꯥꯅꯧꯅ ꯎꯔꯤꯕꯁꯤꯕꯨ? ꯃꯥꯡꯂꯤ ꯂꯥꯏꯅꯤꯡꯊꯧ, ꯃꯥꯡꯂꯤ꯫ ꯁꯤꯡꯉꯨ ꯂꯥꯏ ꯑꯩꯈꯣꯏꯒꯤ ꯁꯤꯂꯝ ꯁꯤꯟꯊꯥ ꯑꯁꯤ ꯂꯣꯏꯅꯃꯛ ꯀꯥꯏꯕ ꯇꯥꯔꯤ꯫ ꯌꯦꯡꯕꯤꯌꯨꯗꯣ ꯂꯥꯏꯅꯤꯡꯊꯧ, ꯄꯩꯊꯥꯂꯣꯛꯀꯤ ꯂꯣꯛꯆꯞ ꯐꯥꯎꯗꯨꯅ ꯂꯥꯏꯃꯇꯣꯜ ꯆꯤꯡ ꯌꯧꯅꯕ ꯃꯣꯏꯔꯥꯡ ꯂꯥꯂꯣꯏꯁꯤꯡ ꯑꯁꯤ ꯂꯥꯛꯂꯤꯕꯁꯤ ꯏꯃꯣꯝ ꯊꯕꯥ ꯃꯍꯥꯛꯄꯨ ꯃꯥꯡꯍꯟꯈ꯭ꯔꯒꯦ ꯈꯟꯗꯨꯅ꯫ ꯀꯔꯝꯅꯣ ꯂꯥꯏꯅꯤꯡꯊꯧ?" ꯏꯕꯨꯙꯧ ꯊꯥꯡꯖꯤꯡꯅ ꯍꯥꯏꯔꯛꯏ, "ꯑꯣ, ꯑꯣꯟꯊꯣꯛꯅꯁꯨ ꯄꯨꯛꯆꯦꯜ ꯄꯤꯛꯏꯗ ꯀꯦꯒꯦ ꯑꯉꯝꯕꯁꯤꯡ ꯑꯁꯤ꯫ ꯌꯦꯛꯅꯕꯅ ꯄꯣꯏꯔꯩ ꯃꯩꯇꯩ ꯂꯝꯗꯝ ꯑꯁꯤꯗ ꯂꯥꯟꯗꯥꯕꯒꯤ ꯁꯦꯝꯕ ꯁꯥꯕ ꯄꯨꯝꯅꯃꯛ ꯂꯣꯏꯈ꯭ꯔꯦ꯫ ꯑꯗꯨꯒ ꯃꯈꯣꯏꯅ ꯑꯁꯤꯗ ꯏ ꯃꯁꯦꯟ ꯌꯦꯡꯊꯤꯅꯕꯒꯤ ꯈꯠꯅ ꯆꯩꯅꯕ ꯊꯣꯛꯅꯕ ꯁꯤꯜꯂꯤꯕ꯫ ꯄꯤꯛꯏꯗꯀꯣ ꯃꯤ ꯃꯆꯥꯒꯤ ꯋꯥꯈꯜ ꯆꯦꯟꯕ ꯄꯨꯛꯆꯦꯜꯁꯤꯡ ꯑꯁꯤ꯫ ꯌꯦꯛꯅꯕꯅ ꯈꯨꯅꯤꯡ ꯀꯥꯡꯗꯨꯅ ꯌꯦꯡꯗꯨꯅ ꯂꯩꯈ꯭ꯔꯦ ꯀꯥꯎꯕ ꯃꯈꯩ꯫ ꯏ ꯃꯁꯦꯟ ꯏꯃꯨ ꯅꯥꯏꯃꯨ ꯇꯥꯟꯅꯕꯒꯤ ꯋꯥꯈꯜꯂꯣꯟ ꯆꯦꯟꯕꯁꯤꯡ ꯑꯁꯤꯕꯨ ꯃꯈꯣꯏꯅ ꯅꯤꯡꯂꯤꯕꯁꯤ ꯃꯥꯏ ꯄꯥꯛꯍꯟꯕ ꯄꯖꯦꯡ ꯐꯤꯔꯥꯜ ꯊꯦꯠꯂꯝꯕꯗꯤ ꯌꯥꯗꯦ꯫ ꯊꯥꯡꯖꯤꯡ ꯑꯩꯒꯤ ꯀꯨꯝꯍꯩ ꯑꯁꯤ ꯀꯥꯏꯍꯟꯕꯗꯤ ꯌꯥꯗꯦ꯫ ꯏꯁꯥꯅꯧ ꯑꯌꯥꯡ ꯂꯩꯃ, ꯍꯧꯖꯤꯛꯃꯛ ꯊꯥꯡꯖꯤꯡ ꯑꯩꯒꯤ ꯃꯇꯤꯛ ꯈꯪꯍꯜꯂꯒꯦ꯫ ꯂꯝꯍꯦꯟꯕ ꯇꯥꯏꯕꯪꯁꯤꯡ ꯑꯁꯤ ꯊꯥꯡꯖꯤꯡ ꯑꯩꯒꯤ ꯁꯔꯣꯏ 61, ꯅꯈꯣꯏ 61ꯃꯛ ꯍꯧꯖꯤꯛꯃꯛ ꯈꯣꯡꯗꯣꯏꯔꯛꯂꯨ꯫ ꯁꯔꯣꯏꯁꯥ ꯁꯤꯟꯊꯥꯕꯤꯒꯤ ꯊꯤꯜꯂꯕꯅꯤ꯫" ꯑꯁꯨꯝꯅ ꯏꯕꯨꯙꯧ ꯃꯣꯏꯔꯥꯡ ꯊꯥꯡꯖꯤꯡꯅ ꯌꯥꯋꯥ ꯃꯄꯥꯎ ꯂꯥꯎꯔꯛꯂꯕꯗ, ꯂꯩꯀꯨꯠꯇ ꯂꯩꯔꯥꯏꯗ ꯆꯥꯛꯇꯥꯗꯨꯅ ꯂꯩꯔꯝꯕ ꯊꯥꯡꯖꯤꯡ ꯁꯔꯣꯏ 61 ꯑꯗꯨ ꯏꯕꯨꯙꯧ ꯃꯥꯒꯤ ꯃꯋꯥ ꯃꯄꯥꯎꯈꯣꯜ ꯇꯥꯕꯗ ꯊꯤꯟꯊꯕ ꯇꯧꯗ ꯆꯤꯡꯉꯨ ꯅꯥꯛꯇ ꯈꯣꯡꯗꯣꯏꯔꯛꯂꯤ꯫ ꯉꯥꯡꯈ, ꯈꯨꯌꯣꯟ, ꯉꯥꯡꯂꯧ, ꯈꯝꯕꯤ, ꯍꯤꯒ, ꯑꯣꯛꯆꯤꯟ, ꯆꯦꯡꯂꯩ, ꯌꯥꯎꯁꯨ ꯂꯩꯀꯥꯏ ꯅꯤꯄꯥꯜ ꯑꯁꯤꯒꯤ ꯂꯝꯂꯣꯡ ꯑꯍꯨꯝ ꯐꯥꯡꯕꯗ ꯈꯨꯟꯗꯤꯟꯅꯗꯨꯅ ꯂꯩꯔꯝꯕ ꯁꯔꯣꯏ ꯉꯥꯔꯣꯏꯁꯤꯡ ꯑꯗꯨ ꯑꯃꯠꯇ ꯆꯤꯊꯗ ꯈꯣꯡꯗꯣꯏꯔꯛꯂꯤ꯫ ꯁꯔꯣꯏꯁꯤꯡ ꯑꯗꯨꯕꯨ ꯌꯦꯡꯅ ꯑꯁꯨꯝꯅ ꯍꯥꯏꯔꯛꯏ, "ꯇꯥꯔꯤꯕ꯭ꯔꯥ, ꯊꯥꯡꯖꯤꯡ ꯑꯩꯒꯤ ꯁꯔꯣꯏꯁꯥ?" ꯊꯥꯡꯖꯤꯡ ꯁꯔꯣꯏꯁꯤꯡ ꯑꯗꯨ ꯆꯞ ꯃꯥꯟꯅꯅ ꯑꯃꯨꯛꯇꯗ ꯈꯨꯝꯃꯛꯏ, "ꯀꯔꯤ ꯇꯥꯛꯄꯤꯒꯗꯕ, ꯂꯥꯏꯅꯤꯡꯊꯧ?" ꯏꯕꯨꯙꯧ ꯊꯥꯡꯖꯤꯡꯅ ꯁꯔꯣꯏꯁꯤꯡ ꯑꯗꯨꯗ ꯑꯁꯨꯝꯅ ꯑꯃꯨꯛ ꯍꯥꯏꯔꯛꯏ, "ꯁꯔꯣꯏ 61ꯃꯛ ꯅꯥꯄ ꯁꯦꯜꯂꯣꯏ ꯅꯤꯛꯇꯅ ꯇꯥꯖꯔꯨ꯫ ꯑꯥꯗ ꯄꯣꯌꯩ ꯂꯝ ꯑꯇꯥꯝꯕꯒꯤ ꯂꯪꯗꯥꯏꯐꯝ ꯎꯆꯥꯜ ꯄꯔꯦꯡ ꯍꯧꯔꯤꯕ ꯄꯩꯊꯥꯂꯣꯛꯀꯤ ꯂꯝꯖꯥꯎꯗ ꯐꯥꯎꯗꯨꯅ ꯆꯠꯂꯤꯕ ꯀꯦꯒꯦ ꯑꯉꯝꯕꯁꯤꯡ ꯑꯁꯤ ꯂꯥꯏꯃꯇꯣꯜ ꯆꯤꯡ ꯌꯧꯗ꯭ꯔꯤꯉꯩꯗ ꯁꯔꯣꯏ 61 ꯅꯈꯣꯏꯅ ꯃꯣꯏꯔꯥꯡ ꯑꯉꯝꯕꯁꯤꯡ ꯑꯁꯤ ꯂꯝꯕꯤ ꯂꯝꯍꯥꯡꯅꯍꯜꯂꯨꯁꯨ, ꯄꯥꯝꯕ ꯀꯩ ꯑꯣꯟꯗꯨꯅ ꯒ꯭ꯌꯥꯟ ꯈꯪꯍꯜꯂꯨꯁꯨ, ꯃꯊ꯭ꯋꯥꯏ ꯃꯆꯥꯁꯤꯡ ꯑꯁꯤ ꯂꯧꯗꯤ ꯂꯧꯔꯨꯅꯨ, ꯑꯗꯨꯕꯨ ꯒ꯭ꯌꯥꯟ ꯈꯪꯍꯜꯂꯒ ꯀꯦꯒꯦ ꯃꯣꯏꯔꯥꯡꯗ ꯁꯃꯥꯏ ꯂꯩꯍꯜꯂꯨꯁꯨ꯫ ꯊꯥꯡꯖꯤꯡ ꯑꯩꯒꯤ ꯊꯧꯗꯥ ꯑꯁꯤ ꯅꯈꯣꯏꯅ ꯄꯥꯡꯂꯨꯔꯣ꯫" ꯁꯔꯣꯏꯁꯤꯡ ꯑꯗꯨꯅ, "ꯐꯒꯅꯤ ꯂꯥꯏꯅꯤꯡꯊꯧ," ꯑꯁꯤ ꯍꯥꯏꯔꯝꯂꯒ ꯏꯕꯨꯙꯧ ꯊꯥꯡꯖꯤꯡ ꯃꯀꯥꯏꯐꯝꯗꯒꯤ ꯆꯠꯈ꯭ꯔꯦ꯫ ꯑꯁꯣꯝꯗꯅ ꯀꯝꯗꯧꯔꯤ? ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯂꯣꯏꯕꯤ ꯆꯤꯡꯂꯩꯕꯥꯛ ꯑꯗꯨꯗ ꯊꯕꯥꯇꯣꯟ ꯐꯤ ꯀꯟꯅ ꯁꯥꯔꯤ꯫ ꯊꯕꯥꯇꯣꯟ ꯑꯍꯤꯡ ꯃꯤꯡꯁꯦꯜ ꯀꯥꯡ ꯃꯕꯦꯜ ꯂꯩꯔꯤꯅꯨ ꯑꯗꯨ ꯃꯁꯨꯒꯤ ꯃꯅꯥꯛ ꯑꯗꯨꯗ ꯆꯪꯂꯛꯏ꯫ "ꯍꯥ, ꯅꯪꯕꯨ ꯋꯥꯗ꯭ꯔꯤꯕ꯭ꯔꯥꯅꯤ, ꯊꯕꯥꯇꯣꯟ? ꯃꯇꯝꯗꯤ ꯑꯥ ꯌꯧꯔꯝꯂꯒꯅꯤ꯫ ꯉꯥꯏꯍꯥꯛ ꯂꯩꯔꯕꯗꯤ ꯌꯦꯟ ꯈꯣꯡꯂꯛꯂꯒꯅꯤ꯫ ꯌꯦꯟ ꯈꯣꯡꯂꯛꯇ꯭ꯔꯤꯉꯩꯗ ꯄꯣꯊꯥꯅꯕ ꯇꯧꯔꯣꯆꯣ, ꯏꯁꯨ ꯊꯕꯥꯇꯣꯟ꯫" ꯍꯌꯦꯡ ꯏꯅꯨꯡ ꯇꯩꯅ ꯉꯥꯟꯕꯗ ꯁꯥꯔꯣꯅꯦꯍꯦ ꯏꯁꯨ꯫" ꯊꯕꯥꯇꯣꯟꯅ, "ꯍꯣꯏ ꯏꯕꯦꯟ, ꯇꯨꯝꯂꯝꯂꯨ, ꯑꯩꯁꯨ ꯐꯤ ꯑꯁꯤ ꯀꯛꯂꯒ ꯂꯣꯏꯔꯤ ꯏꯕꯦꯟ, ꯀꯨꯏꯔꯔꯣꯏꯗ꯫" ꯂꯩꯔꯤꯅꯨ ꯊꯕꯥꯅ ꯑꯗꯨꯝꯅ ꯍꯥꯏꯕ ꯑꯗꯨꯗ ꯃꯍꯥꯛꯀꯤ ꯇꯨꯝꯐꯝ ꯑꯗꯨꯗ ꯆꯪꯈ꯭ꯔꯤ꯫ ꯊꯕꯥ ꯐꯤ ꯁꯥꯗꯨꯅ ꯑꯗꯨꯃꯛ ꯂꯩ꯫ ꯐꯤ ꯁꯥꯗꯨꯅ ꯂꯩꯔꯤꯉꯩ ꯃꯃꯤꯠ ꯑꯅꯤ ꯑꯗꯨ ꯈ꯭ꯔꯞ ꯈ꯭ꯔꯞ ꯆꯤꯡꯕ ꯍꯧꯔꯛꯏ꯫ ꯑꯗꯨꯝꯅ ꯃꯍꯥꯛꯅ ꯃꯃꯤꯠ ꯑꯅꯤ ꯑꯗꯨ ꯎꯏꯔꯨꯝ ꯎꯏꯔꯨꯝ ꯂꯩꯔꯤꯉꯩꯗ ꯐꯖꯈ꯭ꯔꯕ ꯂꯤꯛꯂꯥꯏ ꯈꯣꯡꯕꯒꯤ ꯁꯤꯡꯂꯧ ꯁꯛꯇꯝ ꯑꯗꯨ ꯈꯣꯏꯔꯨꯝ ꯃꯣꯃꯣꯟ ꯃꯤꯅꯣꯛ ꯅꯣꯛꯇꯨꯅ ꯃꯃꯤꯠꯇ ꯎꯔꯛꯏ꯫ ꯑꯗꯨꯒ ꯊꯕꯥꯇꯣꯟꯕꯨ ꯌꯦꯡꯅ ꯑꯁꯨꯝꯅ ꯍꯥꯏꯔꯛꯏ꯫ ꯂꯤꯛꯂꯥꯏ ꯈꯣꯡꯕꯅ, "ꯇꯨꯝꯃꯕꯣ?" ꯊꯕꯥꯇꯣꯟꯅ, "ꯇꯨꯝꯗꯦ꯫" ꯂꯤꯛꯂꯥꯏ ꯈꯣꯡꯕꯅ, "ꯑꯗꯨꯗꯤ ꯀꯩꯗꯧꯕꯒꯤꯅꯣ ꯃꯤꯠꯁꯅꯥ ꯑꯅꯤ ꯑꯗꯨ ꯎꯏꯁꯤꯜꯂꯤꯕ ꯑꯗꯨ?" ꯊꯕꯥꯇꯣꯟꯅ, "ꯑꯗꯨꯗꯤ ꯑꯩ ꯈꯪꯗꯦꯕꯣ꯫" ꯂꯤꯛꯂꯥꯏ ꯈꯣꯡꯕꯅ ꯍꯥꯏꯔꯛꯏ, "ꯅꯪꯗꯤ ꯀꯔꯤꯃꯠꯇ ꯈꯪꯂꯝꯂꯣꯏ꯫ ꯑꯁꯣꯝꯗ ꯑꯩꯗꯤ ꯅꯪꯒꯤ ꯋꯥꯈꯜꯗ ꯑꯩꯗꯤ ꯑꯍꯤꯡ ꯀꯌꯥ ꯇꯨꯝꯕ ꯌꯥꯗ꯭ꯔꯤ, ꯇꯨꯝꯗꯅ ꯂꯦꯜꯂꯤ꯫ ꯑꯗꯨꯒ ꯅꯪꯗꯤ ꯑꯁꯤꯗ ꯅꯤꯡꯉꯥꯏꯗꯅ ꯇꯨꯝꯂꯤꯕ꯫ ꯅꯪꯒꯤ ꯊꯃꯣꯏ ꯑꯗꯨꯗ ꯈꯖꯤꯛ ꯐꯥꯎꯕ ꯑꯩꯒꯤꯗꯃꯛ ꯈꯟꯕꯤꯗꯕ꯭ꯔꯥ? ꯅꯨꯖꯥꯒꯤ ꯄꯥꯎꯈꯨꯝ ꯑꯃꯠꯇꯗꯤ ꯄꯥꯝꯃꯤꯗ꯫" ꯊꯕꯥꯇꯣꯟꯅ ꯍꯥꯏꯔꯛꯏ, "ꯀꯔꯤ ꯄꯥꯎꯈꯨꯝꯅꯣ ꯅꯪꯅ ꯑꯩꯒꯤ ꯏꯐꯝꯗꯒꯤ ꯄꯥꯝꯂꯤꯕꯁꯤ? ꯅꯪꯗꯤ ꯂꯝꯂꯥꯟꯕꯅꯤ꯫" ꯑꯁꯤ ꯍꯥꯏꯔꯒ ꯊꯕꯥꯇꯣꯟ ꯑꯗꯨ ꯎꯏꯔꯝꯕꯗꯒꯤ ꯃꯃꯤꯠ ꯁꯤꯡꯉꯛꯏ꯫ ꯌꯦꯅꯈꯥꯗꯨꯗ ꯃꯤ ꯆꯠꯄꯒꯤ ꯃꯈꯣꯜ ꯑꯣꯏꯅ ꯇꯥꯔꯛꯂꯤ꯫ ꯃꯍꯥꯛꯀꯤ ꯐꯖꯈ꯭ꯔꯕ ꯃꯪ ꯑꯗꯨ ꯀꯥꯏꯈ꯭ꯔꯦ꯫ ꯊꯕꯥꯇꯣꯟ ꯃꯄꯨꯛꯅꯤꯡꯗ ꯈꯜꯂꯤ, "ꯀꯔꯤꯅꯣ ꯑꯩꯅ ꯍꯧꯖꯤꯛꯇ ꯎꯈꯤꯕꯗꯨꯅ? ꯑꯗꯨꯒ ꯌꯦꯅꯈꯥꯁꯤꯗ ꯃꯤ ꯆꯠꯄꯗꯧꯅ ꯇꯥꯔꯤꯕ ꯃꯈꯣꯜ ꯑꯁꯤꯕꯨ?" ꯊꯕꯥꯇꯣꯟ ꯃꯃꯤꯠ ꯁꯤꯡꯈ꯭ꯔꯦ꯫ ꯃꯤ ꯆꯠꯄꯗꯧꯅ ꯇꯧꯔꯝꯕ ꯑꯗꯨ ꯑꯃꯨꯛ ꯇꯣꯛꯈ꯭ꯔꯦ꯫ ꯑꯗꯨꯒ ꯈꯨꯜ ꯑꯗꯨꯗ ꯂꯩꯕ ꯍꯨꯏ ꯃꯌꯥꯝ ꯑꯃ ꯀꯞꯄ ꯈꯣꯡꯕꯒꯤ ꯃꯈꯣꯜ ꯀꯌꯥ ꯑꯃꯁꯨ ꯇꯥꯕ ꯍꯧꯔꯛꯂꯤ꯫ ꯌꯦꯅꯈꯥ ꯑꯗꯣꯝꯗꯒꯤ ꯍꯪꯀꯣꯛ ꯑꯃꯁꯨ ꯂꯥꯛ ꯂꯥꯛꯇꯨꯅ ꯈꯣꯡꯕꯒꯤ ꯃꯈꯣꯜ ꯑꯃꯁꯨ ꯇꯥꯕ ꯍꯧꯔꯛꯏ꯫ "ꯀꯩꯒꯤꯅꯣ ꯑꯩꯒꯤ ꯄꯨꯛꯅꯤꯡ ꯑꯁꯤꯗ ꯑꯁꯨꯛ ꯌꯥꯝꯅ ꯆꯤꯡꯅꯔꯤꯕꯁꯤꯕꯨ? ꯑꯁꯨꯛ ꯌꯥꯝꯅ ꯂꯥꯡꯇꯛꯅꯔꯤꯕ ꯀꯔꯤꯒꯤꯅꯣ? ꯉꯁꯤꯒꯤ ꯇꯥꯡꯂꯧ ꯂꯩꯅ ꯊꯦꯡꯖꯤꯜꯂꯛꯂꯕ ꯑꯍꯤꯡꯒꯤ ꯃꯇꯝ ꯑꯁꯤꯗ ꯅꯍꯥꯟꯉꯩꯒ ꯏꯃꯥꯟ ꯃꯥꯟꯅꯗꯕꯗꯧꯅ ꯍꯪꯀꯣꯛ ꯑꯁꯤꯅ ꯈꯣꯡꯐꯝ ꯏꯔꯩ ꯂꯩꯇꯕꯗꯧꯅ꯫ ꯑꯗꯨꯒ ꯀꯅꯥꯅꯣ ꯌꯦꯅꯈꯥꯁꯤꯗ ꯆꯠꯂꯤꯕꯁꯤꯕꯨ? ꯇꯥꯎꯕ ꯍꯨꯏꯁꯤꯡ ꯑꯁꯤꯅ ꯀꯔꯤꯒꯤ ꯀꯞꯂꯤꯕꯁꯤꯅ? ꯍꯨꯏꯁꯤꯡ ꯑꯗꯨ ꯂꯦꯞꯄ ꯂꯩꯇꯅ ꯈꯣꯡꯕ ꯑꯗꯨꯅ ꯊꯕꯥꯇꯣꯟꯒꯤ ꯃꯁꯥ ꯑꯗꯨ ꯌꯥꯝꯅ ꯂꯥꯡꯇꯛꯅꯔꯤꯕ ꯑꯗꯨ ꯀꯩꯗꯧꯕ ꯌꯥꯎꯔꯕꯅꯣ? ꯃꯄꯥꯜꯗ ꯊꯣꯛꯂꯒ ꯌꯦꯡꯂꯨꯒꯦ ꯆꯞ ꯆꯥꯅ ꯂꯦꯞꯈ꯭ꯔꯤ꯫ ꯏꯍꯥꯟ ꯍꯥꯟꯕꯗ ꯃꯕꯦꯟꯅ ꯂꯩꯔꯤꯕ ꯀꯥ ꯑꯗꯣꯝꯗ ꯂꯥꯛꯏ꯫ ꯃꯕꯦꯟ ꯇꯨꯝꯈ꯭ꯔꯕ ꯌꯦꯡꯏ꯫ ꯃꯕꯦꯟ ꯂꯩꯔꯤꯅꯨ ꯑꯗꯨꯗꯤ ꯏꯁꯤ ꯁꯤꯈꯩ ꯇꯨꯝꯊꯈ꯭ꯔꯦ꯫ ꯊꯕꯥꯇꯣꯟ ꯃꯕꯦꯟꯅ ꯏꯁꯤ ꯁꯤꯈꯩ ꯇꯨꯝꯗꯨꯅ ꯂꯩꯕ ꯑꯗꯨ ꯎꯔꯒ ꯃꯁꯥ ꯑꯗꯨ ꯂꯩꯇꯥꯖꯩ꯫ ꯃꯕꯦꯟ ꯑꯗꯨ ꯇꯨꯝꯂꯕꯅꯤꯅ ꯃꯍꯥꯛꯅ ꯃꯅꯤꯡ ꯇꯧꯕ ꯌꯥꯔꯤ꯫ ꯑꯁꯤ ꯈꯟꯗꯨꯅ ꯅꯨꯃꯤꯗꯥꯡ ꯑꯗꯨꯗ ꯃꯈꯨꯠꯇ ꯃꯩꯔꯥ ꯄꯥꯏꯗꯨꯅ ꯁꯍꯔꯒꯤ ꯄꯣꯔꯣꯟ ꯁꯠꯇꯨꯅ ꯃꯃꯥꯡ ꯊꯣꯡ ꯑꯗꯨ ꯍꯥꯡꯗꯣꯛꯏ꯫ ꯑꯊꯦꯡꯕ ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯑꯀꯣꯏꯕ ꯑꯗꯨꯗ ꯊꯥꯕꯜꯒꯤ ꯃꯉꯥꯜ ꯑꯗꯨꯅ ꯐꯤꯉꯧ ꯐꯧꯔꯤꯕ, ꯊꯥꯕꯜꯒꯤ ꯃꯉꯥꯜ ꯑꯗꯨꯗ ꯍꯧꯔꯤꯕ ꯎ ꯋꯥꯁꯤꯡ ꯑꯗꯨꯒꯤ ꯃꯃꯤ ꯑꯣꯏꯅ ꯎꯔꯨꯝ ꯇꯥꯔꯝꯃꯤ꯫ ꯍꯨꯏꯁꯤꯡ ꯑꯗꯨ ꯀꯞꯄ ꯈꯣꯡꯕꯒꯤ ꯃꯈꯣꯜ ꯑꯗꯨꯗꯤ ꯁꯨꯡꯂꯦꯞ ꯂꯦꯞꯇꯦ꯫ ꯃꯍꯥꯛꯅ ꯃꯈꯨꯠ ꯑꯗꯨꯗ ꯃꯩꯅꯝ ꯑꯃ ꯄꯥꯏ꯫ ꯃꯈꯣꯏꯒꯤ ꯀꯣꯟꯊꯣꯡ ꯑꯗꯨꯗ ꯌꯦꯡꯊꯣꯛꯈꯤꯕꯗ ꯅꯨꯄꯤ ꯑꯃ ꯍꯧꯁꯝꯅ ꯇꯨꯡꯊꯪꯅꯗꯨꯅ ꯌꯥꯟ ꯇꯞꯅ ꯇꯞꯅ ꯆꯠꯂꯤꯕ ꯑꯗꯨ ꯊꯕꯥꯇꯣꯟꯅ ꯎꯔꯛꯂꯤ꯫ ꯑꯗꯨꯒ ꯍꯧꯁꯝ ꯇꯨꯡꯊꯪꯅꯕꯤ ꯅꯨꯄꯤ ꯑꯗꯨꯒꯤ ꯇꯨꯡꯌꯥꯟ ꯇꯝꯅ ꯇꯥꯎꯕ ꯍꯨꯏ ꯀꯌꯥ ꯑꯃꯅ ꯀꯞꯄ ꯌꯥꯎ, ꯈꯣꯡꯕ ꯌꯥꯎ, ꯃꯍꯥꯛꯀꯤ ꯃꯇꯨꯡ ꯑꯗꯨ ꯀꯣꯏꯏꯟ ꯏꯟꯅꯗꯨꯅ ꯆꯠꯂꯤ꯫ ꯑꯗꯨꯕꯨ ꯅꯨꯄꯤ ꯑꯗꯨꯗꯤ ꯅꯤꯡꯉꯥꯏꯗꯅ ꯃꯍꯥꯛ ꯃꯉꯥꯏꯔꯦ ꯃꯇꯥꯒꯨꯝ ꯅꯤꯡꯉꯥꯏꯗꯅ ꯑꯗꯨꯃꯛ ꯃꯆꯠꯂꯤ꯫ ꯅꯨꯄꯤ ꯑꯗꯨꯅ ꯆꯥꯎꯈ꯭ꯔꯕ ꯍꯧꯁꯝ ꯑꯗꯨꯗꯒꯤ ꯂꯨꯈꯥ ꯊꯥꯅꯈꯤꯕ ꯀꯌꯥ ꯑꯃꯁꯨ ꯍꯥꯞꯇꯨꯅ ꯄꯨꯗꯨꯅ ꯆꯠꯂꯤ꯫ ꯊꯕꯥꯇꯣꯟ ꯃꯃꯤꯠꯃꯛꯅ ꯂꯥꯞꯇꯛꯅ ꯎꯔꯤ꯫ ꯍꯧꯁꯝꯅ ꯇꯨꯡꯊꯪꯅꯗꯨꯅ ꯀꯅꯥꯒꯨꯝꯕ ꯑꯃ ꯇꯥꯡꯂꯧ ꯂꯩꯅ ꯊꯦꯡꯖꯤꯜꯂꯛꯂꯕ ꯃꯇꯝ ꯑꯁꯤꯗ ꯈꯨꯟꯌꯥꯏ ꯂꯝꯕꯤ ꯐꯥꯎꯗꯨꯅ ꯆꯠꯂꯤꯕ ꯑꯗꯨ ꯊꯕꯥꯇꯣꯟ ꯃꯥꯡꯒꯣꯜ ꯎꯈꯣꯛ ꯇꯦꯟ ꯑꯗꯨꯗ ꯂꯦꯞꯂꯝꯕꯗꯒꯤ ꯁꯨꯃꯥꯡꯂꯣꯝꯗ ꯀꯨꯝꯊꯔꯛꯂꯤ꯫ ꯑꯗꯨꯒ ꯀꯣꯟꯊꯣꯡ ꯂꯩꯕ ꯑꯗꯣꯝꯗ ꯃꯈꯨꯠ ꯑꯗꯨꯗ ꯎꯆꯥꯟ ꯃꯩꯔꯥ ꯑꯗꯨ ꯄꯥꯏꯗꯨꯅ ꯀꯅꯥꯅꯣ ꯂꯥꯛꯂꯤꯕꯗꯣ ꯍꯥꯏꯗꯨꯅ ꯌꯦꯡꯅꯤꯡꯃꯟꯈꯤꯕꯅ ꯊꯣꯔꯛꯂꯤ꯫ ꯃꯍꯥꯛꯅ ꯃꯩꯅꯝ ꯄꯥꯏꯗꯨꯅ ꯊꯣꯔꯛꯄ ꯎꯔꯒ ꯍꯧꯁꯝꯅ ꯇꯨꯡꯊꯪꯅꯗꯨꯅ ꯌꯥꯟꯕꯤ ꯅꯨꯄꯤ ꯑꯗꯨ ꯈꯖꯤꯛ ꯈꯖꯤꯛꯇꯒꯤ ꯑꯁꯨꯝ ꯑꯁꯨꯝ ꯃꯅꯤꯡ ꯍꯟꯗꯣꯛꯈ꯭ꯔꯤ꯫ ꯎꯆꯥꯟ ꯃꯩꯔꯥꯗꯨꯒꯤ ꯃꯉꯥꯜꯗꯒꯤ ꯃꯥꯏꯀꯩ ꯑꯇꯣꯞꯄ ꯑꯃꯗ ꯃꯃꯥꯏ ꯑꯗꯨ ꯊꯩꯗꯨꯅ ꯆꯠꯂꯤ꯫ ꯃꯗꯨ ꯎꯕꯗ ꯊꯕꯥꯇꯣꯟꯒꯤ ꯃꯁꯥ ꯑꯗꯨ ꯌꯥꯝꯅ ꯂꯥꯡꯇꯛꯅꯕ ꯐꯥꯎꯔꯝꯃꯤ꯫ ꯑꯃꯨꯛꯀ ꯍꯦꯟꯅ ꯈꯪꯅꯤꯡꯂꯤ꯫ ꯀꯣꯟꯊꯣꯡ ꯂꯣꯜꯂꯤꯕ ꯆꯩ ꯑꯗꯨ ꯁꯠꯇꯣꯛꯇꯨꯅ ꯃꯈꯣꯡ ꯑꯗꯨ ꯅꯨꯄꯤ ꯑꯗꯨꯅ ꯆꯠꯈꯤꯕ ꯃꯥꯏꯀꯩ ꯑꯗꯣꯝ ꯇꯝꯅ ꯊꯥꯡꯕ ꯍꯧꯔꯛꯂꯤ꯫ ꯉꯥꯏꯈꯣ, ꯀꯅꯥꯅꯣ ꯑꯁꯨꯛ ꯊꯦꯡꯂꯕ ꯃꯇꯝ ꯑꯁꯤꯗ ꯍꯥꯎꯁꯝꯅ ꯇꯨꯡꯊꯪꯅꯗꯨꯅ ꯌꯥꯟ ꯈꯨꯟꯌꯥꯏꯒꯤ ꯌꯥꯡꯗꯧ ꯂꯝꯕꯤ ꯑꯁꯤꯗ ꯐꯥꯎꯗꯨꯅ ꯅꯊꯟꯅ ꯆꯠꯂꯤꯕ ꯑꯗꯨ? ꯅꯪꯕꯨ ꯁꯟꯒꯨꯝ ꯁꯪꯒꯣꯟ ꯅꯥꯏꯗꯕ꯭ꯔꯥ? ꯑꯁꯨꯛ ꯊꯦꯡꯂꯕ ꯑꯍꯤꯡ ꯑꯁꯤꯗ ꯅꯥꯏꯇꯣꯝ ꯆꯠꯄꯗꯤ ꯅꯁꯥꯗ ꯑꯀꯤ ꯇꯨꯖꯨꯡꯕ ꯐꯥꯎꯗꯕ꯭ꯔꯥ? ꯅꯨꯄꯤ ꯑꯗꯨꯅ ꯑꯗꯨꯅ ꯊꯕꯥꯅ ꯍꯥꯏꯔꯤꯕ ꯑꯗꯨ ꯍꯧꯕꯗꯒꯤ ꯂꯣꯏꯕ ꯐꯥꯎꯕ ꯇꯥꯔꯝꯃꯤ꯫ ꯑꯗꯨꯕꯨ ꯀꯔꯤꯃꯠꯇ ꯍꯣꯏ ꯃꯥꯏ ꯄꯥꯎꯈꯨꯝ ꯄꯤꯔꯝꯗꯦ꯫ ꯑꯗꯨꯃꯛ ꯂꯦꯞꯇꯅ ꯃꯆꯠꯂꯤ꯫ ꯊꯕꯥ ꯅꯨꯄꯤ ꯑꯗꯨꯒꯤ ꯃꯇꯨꯡꯗ ꯑꯗꯨꯃꯛ ꯏꯟꯅꯔꯛꯏ꯫ ꯊꯕꯥꯁꯨ ꯑꯊꯦꯡꯕ ꯑꯍꯤꯡꯅꯤ ꯍꯥꯏꯕ ꯀꯥꯎꯈ꯭ꯔꯦ꯫ ꯆꯠꯅ ꯆꯠꯅ ꯅꯨꯄꯤ ꯑꯗꯨ ꯍꯤꯛ ꯍꯤꯛ ꯀꯞꯄꯛꯏ꯫ ꯅꯨꯄꯤ ꯑꯗꯨꯅ ꯀꯞꯄꯗꯨ ꯇꯥꯕꯗ ꯊꯕꯥꯇꯣꯟꯗꯤ ꯄꯨꯡꯉꯛ ꯉꯛꯈ꯭ꯔꯦ꯫ ꯉꯁꯥꯏ ꯋꯥꯏꯅ ꯀꯞꯂꯝꯗ꯭ꯔꯒ ꯍꯧꯖꯤꯛꯅ ꯀꯞꯂꯤꯕꯁꯤꯅ ꯀꯔꯤꯒꯤꯅꯣ ꯃꯈꯜꯗꯤ? ꯃꯁꯤ ꯃꯑꯣꯡ ꯑꯃꯅꯤꯗ꯫ ꯀꯔꯤ ꯅꯤꯡꯕ ꯊꯨꯡꯗꯕ ꯂꯩꯔꯕ ꯖꯥꯠꯅꯣ? ꯑꯩꯅ ꯁꯨꯃꯥꯏꯅ ꯃꯥꯒꯤꯗꯃꯛ ꯋꯥꯕꯤꯕ ꯎꯔꯒ ꯄꯨꯛꯅꯤꯡ ꯅꯨꯡꯁꯤꯗꯅ ꯀꯞꯂꯤꯕ꯭ꯔꯥ? ꯑꯁꯨꯝꯅ ꯀꯞꯄꯁꯤꯕꯨ ꯅꯨꯃꯤꯗꯥꯡ ꯑꯁꯤꯗ ꯍꯧꯅꯕ꯭ꯔꯥ? ꯊꯕꯥꯅ ꯑꯃꯨꯛ ꯅꯨꯄꯤ ꯑꯗꯨ ꯌꯦꯡꯅ ꯑꯁꯨꯝꯅ ꯍꯥꯏꯔꯛꯏ, "ꯀꯅꯥ ꯀꯩꯗꯧꯕ ꯌꯥꯎꯔꯒꯦ? ꯅꯪꯅ ꯊꯃꯣꯏ ꯁꯣꯛꯅ ꯀꯞꯂꯤꯕꯗꯣ, ꯅꯪꯅ ꯀꯞꯄꯒꯤ ꯃꯔꯝꯗꯨ ꯍꯥꯏꯔꯝꯃꯨ꯫ ꯑꯩꯁꯨ ꯈꯪꯏ, ꯅꯪꯁꯨ ꯑꯩꯒꯨꯝꯕꯤ ꯑꯃꯅꯤ꯫ ꯅꯪ ꯅꯊꯟꯇ ꯌꯥꯡꯗꯧ ꯂꯝꯕꯤ ꯑꯁꯤꯗ ꯆꯠꯂꯤꯕ ꯀꯔꯤꯒꯤꯅꯣ? ꯅꯪꯒꯤ ꯂꯩꯐꯝ ꯂꯩꯇ꯭ꯔꯒꯅ ꯑꯩꯅ ꯄꯤꯒꯅꯤ꯫ ꯏꯇꯥ ꯍꯥꯏꯅ ꯀꯧꯒꯦ꯫ ꯅꯪꯒꯤ ꯋꯥꯔꯤ ꯋꯥꯈꯣꯡꯗꯣ ꯂꯤꯔꯛꯑꯣ꯫" ꯅꯨꯄꯤ ꯑꯗꯨꯗꯤ ꯃꯍꯥꯛꯅ ꯍꯥꯏꯔꯤꯕꯁꯤꯡ ꯑꯗꯨ ꯃꯁꯥꯗ ꯀꯔꯤꯃꯠꯇ ꯅꯥꯆꯨꯡꯂꯝꯗꯦ꯫ ꯃꯥꯒꯤ ꯆꯠꯐꯝ ꯊꯣꯛꯄ ꯑꯗꯨ ꯑꯗꯨꯃꯛ ꯃꯆꯠꯂꯤ꯫ ꯃꯍꯥꯛ ꯃꯁꯥ ꯑꯗꯨ ꯍꯣꯏ ꯃꯥꯏ ꯀꯔꯤꯃꯠꯇ ꯍꯥꯏꯗꯦ꯫ ꯊꯕꯥꯇꯣꯟ ꯆꯦꯟꯖꯠ ꯆꯠꯇꯨꯅ ꯅꯨꯄꯤ ꯑꯗꯨꯒꯤ ꯇꯨꯡꯌꯥꯟ ꯇꯝꯅ ꯇꯥꯟꯅꯔꯛꯏ꯫ ꯑꯗꯨꯅ ꯂꯦꯞꯇꯅ ꯇꯥꯟꯅꯔꯛꯄꯅ ꯎꯆꯥꯜ ꯃꯩꯔꯥꯗꯨꯒꯤ ꯃꯉꯥꯜ ꯑꯗꯨꯗ ꯅꯨꯄꯤ ꯑꯗꯨꯅ ꯇꯨꯡꯌꯥꯟꯗ ꯌꯥꯜꯂꯤꯕ ꯍꯥꯎꯁꯝ ꯑꯗꯨꯒꯤ ꯃꯅꯨꯡꯗ ꯄꯤꯛ ꯊꯟꯅ ꯌꯥꯎꯔꯕ ꯃꯤ ꯃꯀꯣꯛ ꯃꯌꯥꯝ ꯑꯗꯨ, ꯃꯗꯨ ꯎꯕꯗ ꯊꯕꯥꯇꯣꯟ ꯑꯗꯨ ꯆꯠꯂꯝꯕꯗꯒꯤ ꯆꯞ ꯂꯦꯞꯈ꯭ꯔꯤ꯫ ꯃꯁꯥ ꯑꯗꯨ ꯈꯧꯇꯛ ꯆꯥꯔꯤ꯫ ꯀꯔꯤꯅꯣ ꯍꯥꯎꯁꯝ ꯃꯅꯨꯡ ꯑꯁꯤꯗ ꯌꯥꯎꯔꯤꯕꯁꯤꯡ ꯑꯁꯤꯕꯨ? ꯍꯥꯎꯁꯝ ꯃꯅꯨꯡꯁꯤꯗꯕꯨ ꯃꯤ ꯃꯀꯣꯛ ꯌꯥꯎꯅꯕ꯭ꯔꯥ? ꯌꯥꯎꯕ ꯍꯧꯅꯗꯦ꯫ ꯁꯣꯏꯗ꯭ꯔꯤ꯫ ꯃꯁꯤ ꯇꯥꯏꯕꯪ ꯃꯤ ꯑꯣꯏꯕ ꯍꯧꯅꯗꯦ꯫ ꯇꯥꯏꯕꯪ ꯃꯤ ꯑꯣꯏꯔꯒꯗꯤ ꯑꯁꯨꯝꯅ ꯅꯨꯃꯤꯗꯥꯡ ꯑꯊꯦꯡꯕꯁꯤꯗ ꯃꯤꯅ ꯀꯧꯕ ꯂꯥꯡꯕ ꯇꯥꯗꯕ ꯃꯈꯩ ꯃꯊꯟꯗ ꯆꯠꯅꯤꯡꯕ ꯃꯅꯤꯡ ꯇꯧꯒꯗ꯭ꯔꯥ? ꯑꯗꯨꯒꯤꯁꯨ ꯃꯊꯛꯇ ꯃꯊꯟꯇ ꯆꯠꯄ ꯍꯧꯅꯗꯦ꯫ ꯑꯩ ꯍꯧꯖꯤꯛ ꯀꯩꯗꯧꯒꯅꯤ? ꯑꯩꯗꯤ ꯌꯥꯝꯅ ꯂꯥꯞꯅꯁꯨ ꯂꯥꯛꯂꯦꯗꯅ ꯃꯥꯒꯤ ꯃꯇꯨꯡ ꯏꯟꯅꯔꯛꯂꯤꯕꯁꯤ꯫ ꯊꯕꯥꯇꯣꯟ ꯑꯀꯣꯏꯕ ꯑꯗꯨꯗ ꯃꯩꯔꯥ ꯄꯥꯏꯗꯨꯅ ꯑꯗꯨꯃꯛ ꯌꯦꯡꯂꯨꯔꯕꯁꯨ ꯃꯍꯥꯛꯅ ꯂꯩꯔꯤꯕ ꯑꯗꯨ ꯈꯣꯟꯖꯤꯟ ꯍꯦꯟꯗꯣꯔꯛꯂꯤ ꯑꯁꯤ ꯍꯥꯏꯕꯁꯨ ꯃꯍꯥꯛꯇꯤ ꯈꯪꯂꯤ꯫ ꯅꯨꯄꯤ ꯑꯁꯤꯅ ꯆꯠꯄ ꯃꯥꯏꯀꯩꯇꯕꯨ ꯈꯨꯗꯨꯡ ꯂꯤꯗꯨꯅ ꯂꯥꯛꯄꯅ ꯎꯃꯪ ꯇꯣꯞꯅ ꯂꯩꯕ ꯂꯥꯏꯐꯝ ꯀꯟꯕ ꯃꯐꯝ ꯑꯃꯗ ꯑꯁꯤꯕ ꯀꯌꯥꯒꯤ ꯐꯨꯝꯐꯝ ꯑꯃꯒꯤ ꯃꯅꯥꯛꯇ ꯃꯍꯥꯛꯇꯤ ꯂꯩꯗꯨꯅ ꯂꯩꯔꯝꯂꯤ꯫ ꯅꯨꯄꯤ ꯑꯗꯨꯁꯨ ꯑꯗꯨꯃꯛ ꯆꯞ ꯂꯦꯞꯈ꯭ꯔꯦ꯫ ꯑꯗꯨꯅ ꯊꯕꯥꯅ ꯈꯟꯐꯝ ꯈꯪꯗꯕ ꯃꯈꯩ ꯅꯨꯄꯤ ꯑꯗꯨꯅ ꯆꯞ ꯂꯦꯞꯂꯒ ꯂꯩꯕ ꯑꯗꯨꯗ, ꯋꯥ ꯉꯥꯡꯗ ꯂꯩꯕ ꯑꯗꯨꯗ ꯊꯕꯥ ꯑꯗꯨ ꯇꯨ ꯈ꯭ꯌꯥꯎ ꯆꯨꯡꯕ ꯍꯧꯔꯛꯏ꯫ ꯂꯥꯏꯃꯇꯣꯜ ꯆꯤꯡꯒꯤ ꯈ꯭ꯋꯥꯏꯗꯒꯤ ꯂꯥꯏꯐꯝ ꯀꯟꯕ ꯃꯐꯝ ꯑꯁꯤꯗ ꯃꯍꯥꯛ ꯃꯇꯣꯝꯇꯅꯤ꯫ ꯅꯨꯄꯤꯖꯥ ꯑꯍꯤꯡ ꯑꯁꯤꯗ, "ꯀꯅꯥꯅꯣ? ꯅꯪ ꯀꯅꯥꯅꯣ? ꯃꯐꯝ ꯑꯁꯤꯗ ꯑꯩꯕꯨ ꯃꯣꯏꯊꯦꯝ ꯇꯧꯗꯨꯅ ꯄꯨꯔꯛꯂꯤꯕ?" ꯅꯨꯄꯤ ꯑꯗꯨꯗꯤ ꯑꯗꯨꯃꯛ ꯇꯨꯃꯤꯟꯅ ꯇꯥꯁꯤꯟꯗꯨꯅ ꯂꯩ꯫ ꯊꯥꯕꯜ ꯐꯥꯔꯕ ꯑꯍꯤꯡꯒ ꯑꯣꯏꯔꯤ꯫ ꯅꯨꯡꯁꯤꯠ ꯑꯗꯨꯁꯨ ꯀꯟꯅ ꯀꯟꯅ ꯁꯤꯠꯄ ꯍꯧꯔꯛꯂꯤ꯫ ꯅꯨꯄꯤ ꯑꯗꯨꯗꯤ ꯑꯗꯨꯃꯛ ꯇꯨꯃꯤꯟꯅ ꯂꯩꯔꯤ꯫ ꯊꯕꯥꯒꯤ ꯃꯈꯨꯠ ꯑꯗꯨꯗ ꯄꯥꯏꯔꯤꯕ ꯎꯆꯥꯟ ꯃꯩꯔꯥ ꯑꯗꯨ ꯃꯨꯠꯀꯨꯝ ꯂꯥꯛꯀꯨꯝ ꯅꯨꯡꯁꯤꯠ ꯑꯗꯨꯗ ꯃꯨꯠꯇꯅꯕ ꯍꯥꯏꯗꯨꯅ ꯍꯣꯠꯅꯕꯗ ꯑꯋꯥꯕ ꯑꯃꯗꯤ ꯑꯣꯏꯔꯤ꯫ ꯊꯕꯥ ꯑꯗꯨ ꯃꯩ ꯑꯗꯨ ꯃꯨꯠꯇꯅꯕ ꯍꯣꯠꯅꯖꯩ꯫ ꯑꯀꯣꯏꯕ ꯑꯗꯨꯗ ꯑꯃꯨꯛꯁꯨ ꯆꯤꯡꯃꯥꯏ ꯂꯥꯟꯅ ꯂꯝꯍꯨꯏ ꯀꯌꯥ ꯑꯃꯁꯨ ꯈꯣꯡꯕ ꯍꯧꯔꯛꯂꯤ꯫ ꯆꯤꯡꯃꯥꯏꯗꯨꯗꯒꯤ ꯆꯥꯎꯈ꯭ꯔꯕ ꯂꯝꯑꯣꯛ ꯑꯃꯁꯨ ꯅꯨꯄꯤ ꯑꯗꯨꯅ ꯂꯩꯔꯤꯕ ꯃꯥꯏꯀꯩ ꯑꯗꯨ ꯇꯝꯅ ꯂꯥꯛꯑꯝꯃꯤ꯫ ꯑꯁꯨꯛꯄ ꯅꯥꯔꯛ ꯃꯣꯡꯁꯣꯡꯗꯒꯤ ꯂꯝꯑꯣꯛ ꯑꯗꯨ ꯏꯈꯪ ꯈꯪꯍꯧꯗꯅ ꯊꯣꯔꯛꯂꯤ꯫ ꯑꯗꯨꯒ ꯅꯨꯄꯤ ꯑꯗꯨꯒꯤ ꯃꯃꯥꯡꯗ ꯆꯞ ꯂꯦꯞꯂꯔꯤ꯫ ꯂꯝꯑꯣꯛ ꯑꯗꯨ ꯑꯇꯦꯕ ꯁꯟꯒ ꯆꯞ ꯃꯥꯟꯅꯩ꯫ ꯂꯝꯑꯣꯛ ꯑꯗꯨꯒꯤ ꯃꯃꯤꯠ ꯑꯅꯤ ꯑꯗꯨ ꯑꯃꯝꯕ ꯑꯗꯨꯗ ꯏꯔꯪ ꯂꯪꯅ ꯊꯕꯥꯇꯣꯟꯗ ꯁꯥꯡꯗꯣꯛꯇꯨꯅ ꯌꯦꯡꯉꯛꯏ꯫ ꯃꯤꯀꯞ ꯃꯤꯔꯥꯎꯈꯣꯜ ꯀꯌꯥ ꯑꯃ, ꯀꯞꯄ ꯂꯥꯎꯕꯒꯤ ꯈꯣꯟꯖꯦꯜ ꯀꯌꯥ ꯑꯃꯁꯨ ꯇꯥꯕ ꯍꯧꯔꯛꯏ꯫ ꯊꯕꯥꯇꯣꯟ ꯃꯐꯝ ꯑꯗꯨꯃꯛꯇꯗ ꯇꯧꯔꯤꯕ ꯊꯧꯗꯣꯛꯁꯤꯡ ꯑꯗꯨꯅ ꯀꯨꯏꯅ ꯄꯟꯊꯗꯨꯅ ꯂꯩꯕ ꯌꯥꯔꯛꯇ꯭ꯔꯦ꯫ ꯃꯣꯡꯐꯝ ꯑꯗꯨꯗꯒꯤ ꯐꯤꯉꯧ ꯁꯦꯠꯄ ꯅꯨꯄꯥ ꯅꯨꯄꯤ ꯀꯌꯥꯒꯤ ꯅꯤꯡꯉꯝꯗ꯭ꯔꯕ ꯊꯋꯥꯏ ꯀꯌꯥ ꯑꯃ ꯁꯥꯐꯣꯡꯕ ꯍꯧꯔꯛꯂꯤ꯫ ꯍꯥꯎꯁꯝꯅ ꯇꯨꯡꯊꯪꯅꯕꯤ ꯅꯨꯄꯤ ꯑꯁꯤ ꯀꯕꯨꯏꯁꯤꯡꯒꯤ ꯑꯁꯤ ꯂꯥꯏꯔꯦꯝꯕꯤꯅꯤ꯫ ꯂꯥꯏꯔꯦꯝꯕꯤ ꯑꯁꯤ ꯁꯥꯐꯣꯡꯂꯛꯂꯕꯗꯤ ꯂꯣꯏꯕꯤ ꯆꯤꯡꯂꯩꯕꯥꯛ ꯑꯁꯤꯗ ꯊꯣꯛꯍꯟꯅꯤꯡꯗꯕ ꯊꯧꯗꯣꯛ ꯀꯌꯥ ꯑꯃ ꯁꯣꯏꯗꯅ ꯊꯣꯛꯂꯛꯂꯒꯅꯤ ꯍꯥꯏꯕ ꯀꯣꯛ ꯃꯌꯥꯝ ꯑꯃ ꯂꯨꯈꯥ ꯊꯥꯅꯈꯤꯕꯒꯤ ꯁꯝ ꯃꯅꯨꯡ ꯑꯗꯨꯗ ꯍꯥꯞꯂꯤꯕ ꯑꯗꯨ ꯊꯕꯥꯇꯣꯟꯁꯨ ꯎꯔꯤꯕꯅꯤ꯫ ꯃꯤ ꯃꯀꯣꯛ ꯀꯌꯥ ꯑꯃ ꯂꯥꯛꯀꯗꯧꯔꯤꯕ ꯃꯇꯝ ꯈꯔ ꯑꯁꯤꯗ ꯂꯨꯈꯥ ꯊꯥꯔꯛꯈꯤꯒꯅꯤ, ꯃꯤꯁꯤ ꯃꯤꯅꯥ ꯌꯥꯎꯔꯛꯀꯅꯤ ꯍꯥꯏꯕꯅꯤ꯫ ꯊꯕꯥꯇꯣꯟꯒꯤ ꯃꯤꯠꯃꯥꯡꯃꯛꯇꯗ ꯉꯁꯥꯏ ꯃꯈꯩ ꯇꯨꯃꯤꯟꯅ ꯂꯩꯔꯝꯕꯗꯒꯤ ꯍꯧꯖꯤꯛꯇꯤ ꯊꯕꯥꯇꯣꯟ ꯌꯦꯡꯅ ꯅꯨꯄꯤ ꯑꯗꯨꯅ ꯑꯁꯨꯝꯅ ꯍꯥꯏꯔꯛꯏ, "ꯏꯃꯣꯝ ꯑꯣꯏꯕꯤꯌꯣ, ꯂꯥꯏꯃꯊꯣꯜ ꯑꯩꯒꯤ ꯆꯤꯡꯈꯣꯡ, ꯆꯤꯡꯌꯥ, ꯂꯣꯛꯅꯨꯡ, ꯇꯨꯔꯦꯜ, ꯂꯣꯛꯆꯥꯎ ꯈꯨꯗꯤꯡ ꯀꯣꯔꯧ ꯁꯤꯡꯅꯨꯡ ꯈꯔꯅꯤꯒꯤ ꯃꯅꯨꯡ ꯑꯁꯤꯗ ꯃꯤꯀꯞ ꯃꯤꯔꯥꯎ ꯈꯣꯜꯇꯅ ꯃꯥꯏꯀꯩ ꯈꯨꯗꯤꯡꯃꯛ ꯑꯁꯤ ꯂꯣꯏꯕꯤ ꯆꯤꯡꯃꯥꯏ ꯑꯁꯤꯗ ꯈꯣꯟꯊꯥꯡ ꯌꯩꯔꯒꯅꯤ꯫ ꯑꯣꯛ ꯇꯔꯦꯠ ꯁꯥꯔꯦꯟ ꯆꯔꯛꯂꯨ, ꯈꯨꯜꯒꯤ ꯄꯟꯊꯣꯡ ꯑꯁꯤꯗ ꯅꯈꯨꯟ ꯈꯨꯟꯖꯤꯟ ꯑꯁꯤ ꯑꯋꯥꯕ ꯇꯥꯒꯗꯕꯒꯤ ꯀꯟꯕꯤꯔꯝꯒꯦ꯫ ꯑꯁꯤ ꯋꯥꯕꯨ ꯍꯥꯏꯅꯤꯡꯗꯨꯅ ꯑꯩꯅ ꯅꯪꯕꯨ ꯃꯐꯝ ꯑꯁꯤ ꯇꯥꯅ ꯄꯨꯔꯛꯄꯅꯤ꯫ ꯅꯪ ꯑꯩꯕꯨ ꯀꯤꯒꯅꯨ꯫" ꯑꯁꯤ ꯍꯥꯏꯔꯒ ꯅꯨꯄꯤ ꯑꯗꯨꯗꯤ ꯃꯥꯡꯈ꯭ꯔꯦ꯫ ꯊꯕꯥꯇꯣꯟꯁꯨ ꯀꯔꯤꯃꯠꯇ ꯍꯥꯏꯕ ꯅꯪꯍꯧꯗ꯭ꯔꯤ꯫ ꯌꯨꯝ ꯌꯧꯅꯕ ꯄ꯭ꯔꯞ ꯄ꯭ꯔꯞ ꯂꯥꯛꯏ꯫ ꯃꯍꯥꯛ ꯌꯨꯝ ꯍꯦꯛ ꯌꯧꯕꯒ ꯊꯣꯡ ꯑꯗꯨ ꯆꯦꯖꯦꯠꯅ ꯂꯣꯟꯁꯤꯜꯂꯤ꯫ ꯑꯗꯨꯕꯨ ꯃꯃꯤꯠ ꯑꯅꯤ ꯑꯗꯨ ꯎꯏꯁꯤꯟꯕ ꯌꯥꯗ꯭ꯔꯤ꯫ ꯅꯨꯄꯤ ꯑꯗꯨꯅ ꯍꯥꯏꯔꯝꯂꯤꯕꯁꯤꯡ ꯑꯗꯨ ꯑꯗꯨꯃꯛ ꯅꯤꯡꯁꯤꯡꯗꯨꯅ ꯂꯩ꯫ ꯀꯩꯅꯣ, ꯈꯨꯜ ꯑꯁꯤꯒꯤ ꯂꯣꯏꯕ ꯅꯥꯏꯗ꯭ꯔꯕ ꯑꯋꯥ ꯑꯅꯥꯁꯤꯡ ꯑꯁꯤꯕꯨ ꯑꯁꯨꯝꯅ ꯃꯈꯜꯗꯤ ꯃꯊꯪꯗ ꯑꯃꯨꯛ ꯀꯔꯤ ꯑꯣꯏꯔꯛꯄ? ꯃꯍꯥꯛꯇꯤ ꯆꯃꯝꯅꯕ ꯑꯃꯗꯤ ꯑꯗꯨꯃꯛ ꯐꯥꯎꯔꯤ꯫ ꯊꯕꯥꯇꯣꯟꯅ ꯆꯔꯥꯡꯅꯔꯤꯉꯩ ꯑꯍꯤꯡ ꯑꯗꯨꯃꯛꯇꯗ ꯑꯁꯣꯝꯗꯅ ꯑꯃꯨꯛ ꯀꯝꯗꯧꯔꯤ? ꯇꯪꯂꯧ ꯂꯩꯅ ꯊꯦꯡꯖꯤꯜꯂꯛꯂꯕ ꯃꯇꯝ ꯑꯗꯨꯗ ꯅꯣꯕꯣꯅ ꯂꯨꯆꯤꯡꯗꯨꯅ ꯂꯥꯛꯂꯤꯕ ꯁꯒꯣꯜ ꯂꯥꯟꯃꯤ ꯃꯌꯥꯝ ꯑꯗꯨ ꯂꯦꯞꯇꯅ ꯂꯥꯛꯄꯅ ꯂꯥꯏꯃꯇꯣꯜ ꯆꯤꯡꯒꯤ ꯆꯤꯡꯈꯣꯡ ꯌꯧꯔꯛꯂꯤ꯫ ꯆꯤꯡꯒꯤ ꯆꯤꯡꯈꯣꯡ ꯌꯧꯔꯛꯄ ꯃꯇꯝ ꯑꯗꯨꯗ ꯀꯩ ꯈꯣꯡꯕꯒꯤ ꯃꯈꯣꯜ ꯇꯥꯕ ꯍꯧꯔꯛꯏ꯫ ꯀꯩ ꯈꯣꯡꯕꯒꯤ ꯃꯈꯣꯜ ꯇꯥꯕꯗ ꯁꯒꯣꯜꯁꯤꯡ ꯑꯗꯨ ꯈꯣꯡꯐꯝ ꯍꯟꯗꯣꯔꯛꯏ꯫ ꯆꯤꯡꯈꯣꯡ ꯑꯗꯨꯗꯒꯤ ꯍꯦꯟꯅ ꯆꯪꯁꯤꯜꯂꯨ ꯌꯥꯗ꯭ꯔꯤ꯫ ꯃꯔꯩ ꯃꯔꯥ ꯇꯧꯕ ꯍꯧꯔꯛꯏ꯫ ꯁꯒꯣꯜꯁꯤꯡ ꯑꯗꯨꯁꯨ ꯆꯠꯂꯨ ꯌꯥꯈꯤꯗ꯭ꯔꯤ꯫ ꯃꯁꯤ ꯂꯦꯡꯈꯤꯗ꯭ꯔꯤ꯫ ꯀꯩ ꯂꯩꯕꯒꯤ ꯁꯥꯃꯤꯟ ꯐꯪꯕꯗ ꯏꯕꯨꯙꯧ ꯃꯣꯏꯔꯥꯡ ꯊꯥꯡꯖꯤꯡ ꯃꯌꯥꯇꯪ ꯐꯪꯂꯕ ꯆꯤꯉꯨ ꯁꯥꯔꯣꯏ 61ꯅ ꯑꯣꯟꯕ ꯄꯥꯝꯕ ꯀꯩꯁꯤꯡ ꯑꯗꯨꯅ ꯑꯀꯤ ꯑꯈꯪ ꯄꯤꯕ ꯍꯧꯔꯛꯂꯤ꯫ ꯅꯣꯕꯣꯅ ꯍꯥꯏꯔꯛꯏ, "ꯀꯝꯗꯧꯒꯅꯤ ꯂꯥꯟꯃꯤꯁꯥ? ꯑꯅꯛꯄ ꯁ꯭ꯋꯥꯏꯁꯤꯗ ꯄꯥꯝꯕ ꯀꯩ ꯂꯩꯔꯤ꯫ ꯑꯗꯨꯅꯅꯤ ꯁꯒꯣꯜꯁꯤꯡ ꯑꯁꯤꯅ ꯈꯣꯡꯐꯝ ꯍꯟꯗꯣꯔꯛꯂꯤꯕꯁꯤ꯫ ꯄꯟꯊꯨꯡ ꯌꯧꯔꯝꯗꯥꯏ ꯑꯁꯤꯗ ꯂꯣꯏꯅꯃꯛ ꯑꯔꯦꯝꯕ ꯇꯥꯗꯣꯔꯕ꯫ ꯉꯁꯥꯏꯗꯒꯤ ꯑꯁꯨꯛ ꯋꯥꯅ ꯂꯥꯛꯂꯒ ꯄꯥꯝꯕ ꯀꯩꯁꯤꯡ ꯑꯁꯤꯒ ꯑꯃꯝꯕ ꯃꯔꯛ ꯑꯁꯤꯗ ꯑꯩꯈꯣꯏ ꯀꯔꯝꯅ ꯃꯥꯌꯣꯡ ꯌꯥꯒꯅꯤ? ꯈꯨꯠꯇ ꯈꯨꯠꯂꯥꯏ ꯄꯥꯏꯖꯔꯕꯁꯨ ꯑꯃꯝꯕꯁꯤꯗ ꯃꯈꯣꯏꯗꯤ ꯑꯩꯈꯣꯏꯗꯒꯤ ꯈꯨꯗꯣꯡꯆꯥꯕ ꯁꯣꯏꯗꯅ ꯂꯧꯈ꯭ꯔꯒꯅꯤ꯫ ꯍꯜꯍꯧꯕꯅ ꯐꯒꯗꯕ ꯃꯥꯜꯂꯤ꯫ ꯈꯣꯡꯂꯣꯏꯁꯥ, ꯌꯥꯏꯕꯤ ꯊꯋꯥꯏ ꯃꯥꯡꯗ꯭ꯔꯤꯉꯩꯗ ꯍꯜꯍꯧꯔꯁꯤ꯫" ꯂꯥꯟꯃꯤꯁꯤꯡ ꯑꯗꯨ ꯃꯥꯒꯤ ꯃꯥꯒꯤ ꯑꯣꯏꯕ ꯃꯣꯠ ꯀꯌꯥ ꯑꯃꯁꯨ ꯐꯣꯡꯗꯣꯛꯅꯩ꯫ ꯈꯔ ꯑꯃꯅ ꯍꯥꯏ, "ꯂꯥꯛꯅꯤ ꯂꯥꯛꯂꯕꯗꯤ ꯏꯊꯧꯁꯤ ꯄꯥꯡꯊꯣꯛꯇꯨꯅ ꯍꯜꯂꯁꯤ, ꯅꯠꯇ꯭ꯔꯕꯗꯤ ꯅꯤꯉꯣꯜ ꯂꯥꯛꯄꯅ ꯅꯨꯡꯉꯥꯏꯈꯤꯔꯣꯏ꯫ ꯀꯩꯅ ꯀꯩꯒꯤ ꯊꯣꯛꯄꯅꯤ, ꯑꯩꯈꯣꯏꯁꯨ ꯈꯨꯠꯇ ꯃꯩ ꯌꯥꯎꯔꯤ꯫ ꯀꯩ ꯀꯤꯕꯒꯤꯗꯃꯛ ꯏꯌꯨꯝ ꯀꯦꯒꯦ ꯃꯣꯏꯔꯥꯡ ꯇꯥꯅ ꯍꯜꯂꯁꯤ ꯍꯥꯏꯕꯁꯤꯃꯗꯤ ꯀꯌꯥ ꯌꯥꯖꯅꯤꯡꯗꯦ꯫" ꯑꯍꯤꯡ ꯃꯤꯡꯁꯦꯜ ꯀꯥꯡ ꯑꯁꯨꯛ ꯋꯥꯅ ꯂꯥꯛꯂꯒ ꯍꯥꯏꯔꯛꯏ꯫ ꯅꯣꯕꯣꯁꯨ ꯂꯥꯟꯃꯤꯁꯤꯡ ꯑꯗꯨꯒꯤ ꯑꯅꯝ ꯀꯟꯕ ꯃꯑꯣꯡ ꯃꯇꯧ ꯑꯗꯨꯗ ꯀꯩ ꯂꯩꯔꯕꯁꯨ ꯂꯩꯅ ꯆꯪꯁꯤꯜꯂꯒꯦ ꯂꯦꯞꯂꯤ꯫ ꯁꯒꯣꯜꯁꯤꯡ ꯑꯗꯨꯒ ꯅꯝꯐꯨ ꯁꯥꯐꯨ ꯇꯧꯗꯨꯅ ꯁꯒꯣꯜꯁꯤꯡ ꯑꯗꯨ ꯃꯐꯝ ꯑꯗꯨꯗ ꯆꯪꯅꯕ ꯍꯥꯏꯗꯨꯅ ꯀꯟꯅ ꯍꯣꯠꯅꯔꯝꯃꯤ꯫ ꯇꯥꯟꯖꯥ ꯑꯁꯤꯗ ꯑꯃꯝꯕ ꯃꯔꯛ ꯑꯗꯨꯗ ꯌꯥꯝꯈ꯭ꯔꯕ ꯃꯁꯤꯡ ꯊꯤꯉꯝꯗ꯭ꯔꯕ ꯄꯥꯝꯕ ꯀꯩꯔꯦꯜ ꯃꯌꯥꯝ ꯑꯃ ꯆꯤꯡꯃꯥꯏꯗꯨꯗꯒꯤ ꯇꯞꯅ ꯇꯞꯅ ꯆꯤꯡꯈꯣꯡ ꯌꯧꯅꯕ ꯀꯨꯝꯊꯔꯛꯂꯤꯕ ꯑꯗꯨ ꯃꯈꯣꯏꯅ ꯎꯔꯛꯂꯤ꯫ ꯊꯥꯡꯖꯤꯡ ꯁꯥꯔꯣꯏ 61ꯅ ꯑꯣꯜꯂꯕ ꯄꯥꯝꯕ ꯀꯩꯔꯦꯜ ꯀꯩꯖꯥꯎꯁꯤꯡ ꯑꯗꯨ ꯎꯕꯗ ꯃꯊꯧꯅꯥ ꯂꯩꯔꯝꯕ ꯁꯒꯣꯜ ꯂꯥꯟꯃꯤꯁꯤꯡ ꯑꯗꯨ ꯍꯨꯃꯥꯡ ꯑꯅꯞꯄꯤ ꯀꯥꯡꯈ꯭ꯔꯤ꯫ ꯃꯁꯝ ꯃꯅꯥ ꯆꯞ ꯆꯞ ꯌꯨꯡꯉꯤ꯫ ꯑꯃꯅ ꯍꯥꯏ, "ꯆꯦꯜꯍꯧꯕꯅ ꯐꯔꯅꯤ ꯃꯁꯤꯗꯤ꯫ ꯆꯤꯡꯃꯥꯏ ꯑꯃ ꯄꯤꯛ ꯊꯟꯅ ꯁꯛꯇꯥꯔꯤꯕ ꯄꯥꯝꯕ ꯀꯩꯔꯦꯜꯁꯤꯡ ꯑꯁꯤꯗꯤ ꯑꯉꯛꯄꯅꯤ꯫ ꯆꯠꯍꯧꯕꯅ ꯐꯔꯅꯤ꯫" ꯅꯣꯕꯣꯅ, "ꯂꯥꯟꯃꯤꯁꯥ, ꯊꯋꯥꯏ ꯍꯤꯡꯅꯕ ꯆꯦꯜꯍꯧꯔꯣ!" ꯑꯁꯨꯝꯅ ꯂꯥꯎꯔꯛꯏ꯫ ꯄꯥꯝꯕ ꯀꯩꯁꯤꯡ ꯑꯗꯨ ꯃꯁꯣꯡ ꯐꯅ ꯂꯥꯟꯃꯤꯁꯤꯡ ꯑꯗꯨ ꯌꯦꯡꯂꯒ ꯈꯣꯡꯕ ꯍꯧꯔꯛꯂꯤ꯫ ꯄꯥꯝꯕ ꯃꯥꯒꯤ ꯃꯈꯣꯜ ꯇꯥꯕꯗ ꯁꯒꯣꯜ ꯂꯥꯟꯃꯤꯁꯤꯡ ꯑꯗꯨ ꯍꯧꯗꯨꯅ ꯃꯊ꯭ꯋꯥꯏ ꯍꯤꯡꯅꯕ ꯆꯦꯟꯈ꯭ꯔꯦ꯫ ꯑꯁꯨꯝ ꯇꯧꯅ ꯏꯕꯨꯙꯧ ꯃꯣꯏꯔꯥꯡ ꯊꯥꯡꯖꯤꯡ ꯃꯌꯥꯊꯪ ꯊꯥꯡꯖꯤꯡ ꯁꯔꯣꯏ 61 ꯑꯗꯨꯅ ꯂꯥꯏꯃꯇꯣꯜ ꯆꯤꯡꯗꯒꯤ ꯁꯒꯣꯜ ꯂꯥꯟꯃꯤꯁꯤꯡ ꯑꯗꯨ ꯍꯜꯍꯟꯈ꯭ꯔꯦ꯫ ꯊꯕꯥꯇꯣꯟ ꯑꯗꯨ ꯐꯅ ꯀꯨꯏꯅ ꯇꯨꯝꯊꯔꯨꯗ꯭ꯔꯕꯅꯤ꯫ ꯈꯔ ꯈꯔ ꯇꯨꯝꯊꯕ ꯍꯧꯔꯛꯄꯗ ꯀꯩ ꯈꯣꯡꯕꯒꯤ ꯃꯈꯣꯜ ꯑꯗꯨ ꯂꯥꯞꯇꯛꯅ ꯇꯥꯕ ꯍꯧꯔꯛꯏ꯫ ꯑꯗꯨꯕꯨ ꯇꯨꯝꯊꯔꯨꯕꯅ ꯃꯍꯥꯛꯁꯨ ꯃꯪ ꯑꯣꯏ ꯍꯥ ꯑꯣꯏ ꯃꯪꯅꯤ ꯈꯜꯂꯝꯃꯤ꯫ ꯑꯍꯤꯡ ꯑꯗꯨ ꯑꯗꯨꯃꯛ ꯂꯣꯏꯈ꯭ꯔꯦ꯫ ꯃꯊꯪꯒꯤ ꯅꯨꯃꯤꯠꯀꯤ ꯏꯅꯨꯡ ꯇꯥꯏꯅ ꯉꯥꯜꯂꯛꯄꯗ ꯊꯕꯥꯅ ꯃꯕꯦꯟ ꯂꯩꯔꯤꯅꯨꯒꯤ ꯃꯐꯝꯗ ꯑꯍꯤꯡꯗ ꯂꯥꯏ ꯅꯨꯄꯤ ꯑꯗꯨ ꯊꯦꯡꯅꯈꯤꯕ ꯑꯃꯗꯤ ꯂꯥꯏ ꯅꯨꯄꯤ ꯑꯗꯨꯅ ꯍꯥꯏꯔꯝꯂꯤꯕꯁꯤꯡ ꯑꯗꯨ, ꯇꯧꯔꯛꯎ ꯍꯥꯏꯔꯝꯂꯤꯕꯁꯤꯡ ꯑꯗꯨ ꯂꯣꯏꯅꯃꯛ ꯇꯝꯃꯤ꯫ ꯂꯩꯔꯤꯅꯨ ꯑꯗꯨ ꯌꯥꯝꯅ ꯄꯥꯈꯠꯅ ꯈꯨꯜꯒꯤ ꯑꯍꯜ ꯂꯃꯟ, ꯂꯥꯏꯅꯤꯡ ꯂꯥꯏꯁꯣꯟ ꯈꯪꯕ ꯑꯃꯗꯤ ꯀꯥꯏꯂꯨꯝꯒ ꯂꯣꯏꯅꯗꯨꯅ ꯊꯕꯥꯅ ꯍꯥꯏꯕꯒꯤ ꯃꯇꯨꯡ ꯏꯟꯅ ꯈꯨꯟꯒꯤ ꯄꯟꯊꯣꯡ ꯑꯗꯨꯗ ꯑꯁꯤ ꯂꯥꯏꯒꯤꯗꯃꯛ ꯑꯣꯛ ꯇꯔꯦꯠ ꯁꯥꯔꯦꯟ ꯆꯟꯈ꯭ꯔꯦ꯫ ꯈꯨꯜ ꯃꯤꯌꯥꯝ ꯑꯗꯨ ꯑꯋꯥ ꯑꯅꯥ ꯇꯥꯗꯅꯕ ꯊꯕꯥꯇꯣꯟꯁꯨ ꯂꯥꯏꯊꯧ ꯇꯤꯟꯊꯧ ꯇꯧꯕ ꯑꯗꯨꯗ ꯌꯥꯎꯔꯝꯃꯤ꯫ ꯑꯁꯣꯝꯗꯅ ꯀꯦꯒꯦ ꯃꯣꯏꯔꯥꯡ ꯂꯩꯕꯥꯛꯇ ꯃꯆꯥꯅꯨꯄꯤ ꯂꯥꯡꯍꯩꯕꯤꯕꯨ ꯊꯥꯖ ꯌꯣꯟꯖꯕꯒꯤ ꯋꯥꯐꯝ ꯑꯗꯨ ꯀꯦꯒꯦ ꯅꯤꯡꯊꯧꯒꯤ ꯃꯐꯝꯗ ꯍꯧꯗꯣꯔꯛꯂꯤ꯫ ꯅꯤꯉꯣꯜ ꯂꯥꯛꯄ ꯏꯀꯥꯏ ꯈꯪꯗꯕ ꯑꯗꯨ ꯂꯩꯕꯥꯛꯀꯤ ꯏꯔꯥꯡ ꯃꯔꯛ ꯑꯁꯤꯗ ꯃꯆꯥꯒꯤ ꯍꯩꯖꯤꯡ ꯈꯔꯥꯏ ꯄꯨꯕꯤꯔꯛꯂꯣ ꯍꯥꯏꯖꯔꯝꯃꯤ꯫ ꯀꯦꯒꯦ ꯅꯤꯡꯊꯧ ꯑꯗꯨ ꯍꯥꯏꯐꯝ ꯈꯪꯗꯦ꯫ ꯑꯗꯨꯝꯅ ꯒꯤꯔꯤ ꯒꯤꯔꯤ ꯇꯛꯁꯤꯜꯂꯛꯄꯗꯨꯗ ꯅꯤꯉꯣꯜ ꯂꯥꯛꯄꯒꯤ ꯆꯥꯎꯔꯕ ꯂꯃꯟ ꯑꯃꯁꯨ ꯃꯃꯥꯡꯉꯩꯗꯒꯤ ꯍꯧꯅ ꯇꯣꯟꯗꯨꯅ ꯂꯥꯛꯈꯤꯕꯅ, ꯑꯗꯨꯒꯤꯁꯨ ꯃꯊꯛꯇ ꯃꯍꯥꯛꯀꯤ ꯆꯥꯎꯔꯕ ꯃꯇꯦꯡ ꯀꯌꯥ ꯑꯃꯁꯨ ꯄꯥꯡꯗꯨꯅ ꯂꯥꯛꯈꯤ꯫ ꯃꯗꯨꯒꯤ ꯈꯨꯂꯪ ꯂꯃꯟ ꯑꯣꯏꯅ ꯁꯤꯡꯕ ꯑꯣꯏꯅ ꯅꯤꯉꯣꯜ ꯂꯥꯛꯄꯒꯤ ꯃꯃꯣꯝ ꯂꯥꯡꯍꯩꯕꯤ ꯑꯗꯨ ꯃꯃꯧ ꯑꯣꯏꯒꯦ ꯈꯟꯈꯤꯕꯅꯤ꯫ ꯑꯗꯨꯕꯨ ꯍꯟꯗꯛ ꯃꯔꯛ ꯑꯣꯏꯔꯛꯂꯤꯕ ꯐꯤꯕꯝ, ꯂꯩꯕꯥꯛꯀꯤ ꯑꯣꯏꯕꯁꯤꯗ ꯀꯝꯗꯧꯅ ꯂꯨꯍꯣꯡꯕ ꯑꯁꯤ ꯄꯥꯡꯂꯨꯒꯅꯤ? ꯀꯦꯒꯦ ꯃꯤꯌꯥꯝ ꯑꯁꯤꯅ ꯀꯔꯤꯗꯤ ꯍꯥꯏꯅꯈꯤꯅꯤ? ꯑꯁꯤ ꯈꯜꯂꯨꯕꯗ ꯀꯦꯒꯦ ꯅꯤꯡꯊꯧ ꯄꯨꯛꯆꯨꯕ ꯑꯗꯨ ꯍꯣꯏ ꯍꯥꯏꯉꯝꯗ ꯈꯟꯖꯥꯅꯗꯨꯅ ꯂꯩ꯫ ꯑꯅꯝ ꯀꯟꯕ ꯅꯤꯉꯣꯜ ꯂꯥꯛꯄꯅꯤ꯫ ꯃꯍꯥꯛꯇꯤ ꯇꯛꯄ ꯅꯣꯟꯖꯕ ꯌꯥꯝꯅ ꯀꯜꯂꯤ꯫ ꯏꯉꯥ ꯊꯥꯒꯤ ꯅꯤꯅꯤ ꯄꯥꯟꯕꯗ ꯍꯩꯖꯤꯡ ꯈꯔꯥꯏ ꯄꯨꯔꯁꯤ" ꯑꯁꯤ ꯍꯥꯏꯗꯨꯅ ꯍꯣꯏ ꯍꯥꯏꯗꯨꯅ ꯈꯤꯒꯦ ꯅꯤꯡꯊꯧ ꯑꯗꯨ ꯌꯥꯊꯣꯛꯂꯤ꯫ ꯉꯔꯥꯡ ꯑꯍꯤꯡ ꯅꯤꯡꯉꯝꯗꯕꯒꯤ ꯄꯦꯟꯗꯕꯒꯤ ꯃꯩꯔꯤ ꯑꯗꯨ ꯅꯦꯝꯊꯔꯤ꯫ ꯅꯣꯕꯣꯅ ꯇꯧꯔꯨꯕ ꯊꯕꯛ ꯑꯗꯨ ꯃꯥꯏ ꯄꯥꯛꯇ꯭ꯔꯕꯁꯨ, ꯉꯁꯤ ꯑꯩꯅ ꯇꯧꯔꯨꯕ ꯑꯌꯨꯛꯀꯤ ꯊꯕꯛꯁꯤꯃꯗꯤ ꯃꯥꯏ ꯄꯥꯛꯂꯤ꯫ ꯃꯁꯤ ꯈꯨꯟꯕꯨ ꯃꯥꯡꯍꯟ ꯇꯥꯛꯍꯟꯗ꯭ꯔꯕꯁꯨ, ꯂꯩꯔꯥꯡ ꯑꯗꯨꯕꯨ ꯃꯔꯥ ꯌꯥꯎꯅ ꯐꯨꯛꯂꯨꯗ꯭ꯔꯕꯁꯨ ꯌꯥꯔꯅꯤ ꯍꯧꯖꯤꯛꯇꯤ꯫ ꯑꯩꯒꯤ ꯏꯆꯥ ꯂꯥꯡꯉꯩꯕꯤꯒꯤ ꯍꯩꯖꯤꯡ ꯈꯔꯥꯏ ꯄꯨꯒꯗꯕꯒꯤ ꯋꯥꯅꯤꯡꯉꯥꯏ ꯂꯩꯇ꯭ꯔꯤ꯫ ꯅꯤꯉꯣꯜ ꯂꯥꯛꯄ ꯑꯩꯒꯤ ꯊꯦꯡꯅꯧ ꯅꯤꯡꯕ ꯊꯨꯡꯂꯤ꯫ ꯂꯩꯕꯥꯛꯅ ꯂꯩꯕꯥꯛꯀꯤ ꯊꯣꯛꯄꯅꯤ꯫ ꯂꯥꯜ ꯂꯥꯛꯀꯤꯔꯥ, ꯃꯤꯁꯤ ꯃꯤꯅꯥ ꯌꯥꯎꯒꯤꯔꯥ, ꯑꯩꯒꯤ ꯏꯆꯥꯗꯤ ꯂꯨꯍꯣꯡꯍꯧꯗꯕ ꯌꯥꯗꯦ꯫ ꯋꯥꯈꯜ ꯅꯨꯡꯉꯥꯏꯅ ꯃꯆꯥꯅꯨꯄꯤꯒꯤ ꯃꯐꯝꯗ ꯄꯥꯎ ꯑꯗꯨ ꯇꯝꯅꯤꯡꯕꯅ ꯅꯤꯉꯣꯜ ꯂꯥꯛꯄ ꯑꯗꯨ ꯉꯥꯏꯍꯥꯛ ꯐꯝꯂꯝꯂꯒ ꯃꯌꯨꯝ ꯄꯥꯡꯂꯛꯂꯤ꯫ ꯃꯌꯨꯝ ꯍꯦꯛ ꯌꯧꯕꯒ ꯍꯔꯥꯎꯃꯟꯈꯤꯗꯨꯅ ꯃꯆꯥꯅꯨꯄꯤ ꯑꯗꯨꯗ ꯄꯥꯎ ꯇꯝꯖꯩ꯫ ꯃꯄꯥꯅ ꯄꯨꯔꯛꯄ ꯄꯥꯎ ꯑꯗꯨ ꯇꯥꯔꯒ ꯂꯥꯡꯉꯩꯕꯤ ꯑꯗꯨ ꯂꯋꯥꯏ ꯂꯨꯇꯣꯟ ꯁꯥꯠꯈ꯭ꯔꯤ꯫ ꯍꯔꯥꯎꯕꯅ ꯉꯝꯈꯩ ꯂꯩꯈꯤꯗ꯭ꯔꯤ꯫ ꯃꯊꯃꯣꯏ ꯑꯗꯨ ꯅꯤꯛ ꯅꯤꯛ ꯂꯥꯎꯏ꯫ ꯂꯩꯁꯤꯇꯣꯝꯕꯤꯁꯨ ꯍꯔꯥꯎꯕꯅ ꯉꯝꯈꯩ ꯂꯩꯔꯝꯗꯦ꯫ ꯉꯁꯤꯗꯤ ꯅꯨꯡꯉꯥꯏꯕ ꯐꯣꯡꯗꯣꯛꯄ ꯑꯣꯏꯅ ꯃꯊꯦꯜ ꯂꯨꯀꯣꯏ ꯇꯧꯗꯨꯅ ꯂꯥꯡꯍꯩꯕꯤꯅ ꯈ꯭ꯋꯥꯏꯗꯒꯤ ꯄꯥꯝꯖꯕ ꯍꯤꯟꯖꯥꯡ ꯃꯊꯦꯜ ꯄꯦꯡꯕꯥ ꯊꯣꯡꯕ ꯆꯥꯁꯤ ꯍꯥꯏꯅꯔꯤ꯫ ꯃꯄꯥ ꯑꯗꯨ ꯃꯅꯥꯏ ꯃꯁꯦꯜ ꯊꯥꯗꯨꯅ ꯃꯣꯏꯔꯥꯡ ꯀꯩꯊꯦꯜꯗ ꯂꯦꯝꯂꯩ ꯉꯥ ꯂꯩꯕ ꯊꯥꯈ꯭ꯔꯦ꯫ ꯃꯄꯨ ꯃꯅꯥꯏ ꯑꯅꯤ ꯑꯗꯨ ꯅꯤꯡꯉꯣꯜ ꯀꯥꯗꯨꯗ ꯂꯩ꯫ ꯂꯩꯁꯤꯇꯣꯝꯕꯤꯅ ꯍꯥꯏꯔꯛꯏ, "ꯁꯅꯥ ꯏꯕꯦꯝꯃ, ꯍꯧꯖꯤꯛꯇꯤ ꯊꯦꯡꯅꯧ ꯅꯤꯡꯕ ꯊꯨꯡꯒꯗꯧꯔꯤ꯫ ꯃꯧ ꯑꯅꯧꯕ ꯑꯃ ꯑꯣꯏꯕꯒꯤ ꯁꯥꯖꯠ ꯂꯤꯆꯠꯇꯨ ꯇꯝꯕ ꯍꯧꯕ ꯌꯥꯔꯦ꯫ ꯅꯤꯡꯉꯣꯜ ꯅꯄꯥꯝꯂꯝꯗꯟ ꯊꯥꯗꯣꯛꯂꯝꯗꯥꯏ ꯀꯨꯏꯔꯛꯇ꯭ꯔꯦꯀꯣ, ꯂꯣꯏꯗꯝ ꯊꯥꯕꯝ ꯑꯅꯤ ꯈꯛꯇ ꯉꯥꯏꯔꯤ꯫" ꯂꯥꯡꯍꯩꯕꯤꯅ ꯍꯥꯏꯔꯛꯏ, "ꯈꯨꯠ ꯊꯦꯛꯇꯨꯅ ꯄꯥꯕꯗ ꯁꯖꯤꯕꯨ ꯀꯥꯂꯦꯟ ꯈꯛꯇ ꯉꯥꯏꯔꯤ꯫ ꯏꯉꯥ ꯀꯧꯕꯤ ꯂꯣꯏꯗꯝꯗ ꯄꯥꯠꯌꯥꯏ ꯀꯥꯗ ꯁꯥꯠꯆꯕꯤ ꯊꯔꯣ ꯊꯝꯕꯥꯜꯒꯨꯝꯕꯤ ꯑꯩꯗꯤ ꯅꯨꯡꯁꯤꯕ ꯃꯍꯥꯛꯀꯤ ꯏꯪꯈꯣꯜ ꯁꯥꯒꯣꯏꯅꯨꯡ ꯌꯨꯝꯅꯥꯛ ꯁꯥꯒꯩ ꯍꯣꯡꯗꯨꯅ ꯂꯩꯔꯥꯡ ꯂꯩꯁꯥꯠ ꯇꯝꯂꯨꯔꯅꯤ꯫ ꯑꯁꯤ ꯈꯜꯂꯨꯕꯗ ꯃꯤꯍꯨꯜꯒꯁꯤ ꯆꯤꯡꯒꯨꯝ ꯆꯦꯡꯒꯥꯅꯩꯗ꯫ ꯅꯨꯡꯁꯤ ꯃꯥꯕꯨ ꯀꯨꯟꯗꯣ ꯂꯩꯔꯥꯡ ꯄꯔꯦꯡꯅ ꯊꯧꯔꯤ ꯀꯣꯡꯒꯣꯏ ꯑꯣꯏꯗꯨꯅ ꯍꯧꯖꯤꯛꯇꯤ ꯂꯦꯡꯗꯨꯅ ꯊꯝꯂꯒꯅꯤ꯫ ꯑꯩꯒꯤ ꯈꯨꯠꯇ ꯇꯥꯔꯤ ꯄꯥꯝꯃꯨꯕ ꯃꯍꯥꯛꯇꯤ꯫" ꯂꯩꯁꯤꯇꯣꯝꯕꯤꯅ ꯍꯥꯏꯔꯛꯏ, ꯁꯅꯥ ꯏꯕꯦꯝꯃꯒꯤ ꯃꯇꯤꯛ ꯃꯌꯥꯏꯁꯤꯗꯤꯀꯣ, ꯃꯅꯥꯏ ꯑꯩꯗꯤ ꯉꯛꯇꯕ ꯉꯝꯗꯦ꯫ ꯁꯥꯊꯤꯅ ꯉꯛꯆꯩ꯫ ꯑꯣꯟꯊꯣꯛꯅꯁꯨ ꯍꯩꯈ꯭ꯔꯦꯕꯅꯤ꯫" ꯂꯥꯡꯍꯩꯕꯤꯅ ꯍꯥꯏꯔꯛꯏ, "ꯍꯣ ꯀꯦꯒꯦ ꯅꯤꯡꯊꯧ ꯃꯄꯥꯔꯤ, ꯂꯤꯛꯂꯥꯏ ꯈꯣꯝꯕꯗꯤ ꯑꯩꯒꯤ ꯈꯌꯣꯝ ꯂꯩꯄꯨꯜꯅꯤ, ꯇꯠꯐꯗ꯭ꯔꯕ ꯂꯩꯄꯨꯜꯅꯤ꯫ ꯑꯗꯨꯅꯅꯤ ꯊꯦꯡꯅꯧꯅꯤꯡꯕꯁꯤ ꯊꯨꯡꯂꯤꯕꯁꯤ꯫" ꯑꯁꯨꯝꯅ ꯃꯄꯨ ꯃꯅꯥꯏ ꯑꯅꯤ ꯑꯗꯨ ꯋꯥꯔꯤ ꯀꯌꯥ ꯑꯃꯁꯨ ꯁꯥꯟꯅꯩ꯫ ꯂꯦꯞꯅꯔꯤꯕ ꯐꯤꯔꯦꯞꯁꯤꯡ ꯑꯁꯤ ꯂꯤꯛꯂꯥꯏ ꯈꯣꯝꯕꯗꯤ ꯃꯥꯡꯗ ꯇꯥꯕ ꯅꯠꯇꯦ, ꯃꯉꯣꯟꯗ ꯁꯥꯃꯤꯟ ꯈꯖꯤꯛ ꯐꯥꯎꯕ ꯐꯪꯈꯤꯕ ꯅꯠꯇꯦ꯫ ꯃꯍꯥꯛꯇꯤ ꯀꯔꯤꯃꯠꯇ ꯈꯪꯗ꯭ꯔꯤ꯫ ꯍꯧꯖꯤꯛ ꯐꯥꯎꯕ ꯃꯄꯥ ꯅꯤꯡꯊꯧꯅꯁꯨ ꯍꯥꯏꯗꯣꯛꯇ꯭ꯔꯤ꯫ ꯆꯌꯣꯜ 2ꯒꯤ ꯃꯇꯨꯡꯅꯤ꯫ ꯀꯥꯂꯦꯟ ꯍꯥꯏꯕ ꯊꯥ ꯑꯗꯨꯒꯤ ꯅꯣꯡꯃ ꯄꯥꯟꯕ ꯅꯨꯃꯤꯠꯅꯤ꯫ ꯀꯨꯝꯁꯤ ꯀꯨꯝꯖꯥ ꯑꯁꯤꯗꯤ ꯏꯕꯨꯙꯧ ꯃꯣꯏꯔꯥꯡ ꯊꯥꯡꯖꯤꯡꯁꯨ ꯍꯔꯥꯎꯔꯔꯣꯏ꯫ ꯅꯣꯡꯃꯈꯛ ꯍꯔꯥꯎꯔꯒ ꯀꯨꯝ ꯆꯜꯂꯒꯅꯤ ꯍꯥꯏꯗꯨꯅ ꯀꯦꯒꯦ ꯅꯤꯡꯊꯧꯅ ꯃꯣꯏꯔꯥꯡ ꯃꯤꯌꯥꯝ ꯄꯨꯝꯕꯗ ꯍꯥꯟꯅꯗꯒꯤ ꯂꯥꯎꯊꯣꯛꯈ꯭ꯔꯤ꯫ ꯂꯥꯛꯂꯤꯕ ꯀꯥꯂꯦꯟ ꯊꯥꯒꯤ ꯅꯤꯅꯤ ꯄꯥꯟꯕꯁꯤꯗ ꯂꯥꯏꯒꯤ ꯊꯧꯔꯝ ꯂꯣꯏꯁꯤꯟꯒꯅꯤ꯫ ꯀꯨꯝꯁꯤ ꯀꯨꯝꯖꯥ ꯑꯁꯤꯗꯤ ꯀꯦꯒꯦ ꯅꯤꯡꯊꯧꯅ ꯃꯣꯏꯔꯥꯡꯗ ꯂꯩꯔꯤꯕ ꯇꯝꯕ ꯅꯤꯄꯥ ꯃꯈꯩ ꯊꯥꯡ ꯇꯥ ꯍꯨꯌꯦꯟ ꯂꯥꯂꯣꯡ ꯇꯝꯅꯕꯒꯤꯗꯃꯛ ꯍꯥꯟꯅꯗꯒꯤ ꯂꯥꯎꯊꯣꯛꯈ꯭ꯔꯕꯅꯤ꯫ ꯇꯝꯕ ꯅꯤꯄꯥ ꯃꯈꯩꯗꯤ ꯂꯥꯂꯣꯡ ꯁꯤꯟꯕꯗ, ꯂꯥꯟ ꯇꯝꯕꯗ, ꯊꯥꯡ ꯇꯥꯗ ꯈꯣꯏꯖꯪꯈ꯭ꯔꯦ꯫ ꯂꯤꯛꯂꯥꯏ ꯈꯣꯝꯕꯁꯨ ꯊꯕꯥꯕꯨ ꯑꯗꯨꯃꯛ ꯅꯤꯡꯁꯤꯡꯗꯨꯅ ꯂꯩ꯫ ꯃꯤꯀꯨꯞ ꯑꯃꯠꯇ ꯀꯥꯎꯕꯗꯤ ꯂꯩꯇꯦ꯫ ꯑꯗꯨꯕꯨ ꯑꯣꯏꯔꯛꯂꯤꯕ ꯂꯩꯕꯥꯛꯀꯤ ꯐꯤꯕꯝ ꯑꯁꯤꯗ ꯀꯣꯛꯊꯛꯇ ꯊꯥꯡꯒꯠꯂꯤꯕ ꯊꯋꯥꯏꯁꯤꯡ ꯑꯁꯤꯗꯒꯤ ꯃꯐꯩ ꯑꯃꯠꯇ ꯅꯥꯟꯊꯣꯛꯄ ꯉꯝꯗꯅ ꯃꯍꯥꯛ ꯂꯥꯟꯒꯤ ꯁꯦꯝ ꯁꯥꯕ ꯑꯗꯨꯗ ꯊꯧꯔꯥꯡ ꯇꯧꯈ꯭ꯔꯦ꯫ ꯊꯕꯥꯇꯣꯟꯕꯨ ꯎꯅꯤꯡꯕꯅꯤ, ꯃꯍꯥꯛꯀꯤ ꯃꯅꯥꯛ ꯇꯝꯅ ꯆꯠꯅꯤꯡꯕꯅꯤ꯫ ꯑꯗꯨꯕꯨ ꯐꯤꯕꯝ ꯑꯁꯤꯗ ꯃꯍꯥꯛ ꯑꯗꯨ ꯈꯣꯡ ꯊꯥꯡꯗꯣꯛꯄ ꯉꯝꯗ꯭ꯔꯤ꯫ ꯈꯨꯃꯟ ꯆꯦꯡꯂꯩꯗ ꯂꯨꯋꯥꯡꯗ ꯊꯣꯛꯄ ꯊꯧꯗꯣꯛ ꯈꯔꯒꯤ ꯄꯥꯎꯁꯨ ꯇꯥꯕ ꯍꯧꯔꯛꯂꯤ꯫ ꯑꯋꯥ ꯂꯥꯟꯃꯤ ꯆꯪꯁꯤꯜꯂꯛꯄꯒꯤ ꯄꯥꯎꯅ ꯂꯣꯛꯆꯥꯎ ꯇꯨꯔꯦꯜ ꯂꯥꯟꯅ ꯀ꯭ꯋꯥꯊꯥꯂꯣꯝꯗ ꯑꯉꯛ ꯑꯉꯛꯄ ꯄꯥꯎ ꯀꯌꯥ ꯑꯃꯁꯨ꯫ ꯑꯗꯨꯅ ꯃꯤꯀꯨꯞ ꯅꯥꯎꯝ ꯁꯤꯡꯗꯕ ꯌꯥꯗꯦ꯫ ꯈꯨꯠ ꯊꯦꯛꯄꯗ ꯃꯊꯧ ꯑꯣꯏꯕꯤ ꯂꯥꯡꯍꯩꯕꯤ ꯑꯗꯨ ꯏꯉꯥꯒꯤ ꯅꯤꯅꯤ ꯄꯥꯟꯕ ꯑꯁꯤ ꯉꯥꯏꯉꯝꯗ꯭ꯔꯤ꯫ ꯃꯁꯥꯗ ꯂꯥꯟꯒ ꯑꯃꯠꯇ ꯆꯪꯈꯤꯗ꯭ꯔꯤ꯫ ꯑꯁꯣꯝꯗꯅ ꯀꯝꯗꯧꯔꯤ? ꯑꯋꯥ ꯂꯩꯕꯥꯛꯇꯅꯤ꯫ ꯑꯋꯥꯒꯤ ꯅꯤꯡꯊꯧ ꯁꯣꯡꯀꯥ ꯑꯔꯨꯗꯨ ꯅꯤꯡꯊꯧ ꯇꯥꯡꯕꯜ ꯊꯛ ꯑꯗꯨꯗ ꯃꯅꯥꯏꯁꯤꯡ ꯑꯗꯨꯅ ꯊꯧꯒꯜ ꯇꯧꯗꯨꯅ ꯂꯩ꯫ ꯁꯣꯡꯀꯥ ꯑꯔꯨꯅ ꯃꯅꯥꯏ ꯂꯥꯟꯃꯤꯁꯤꯡꯗ ꯂꯥꯟꯆꯤꯡ ꯄꯨꯔꯦꯟ ꯂꯨꯆꯤꯡꯕ ꯃꯇꯤꯛ ꯃꯊꯧꯅꯥ ꯂꯩꯕ ꯕꯣꯡꯀꯥꯌꯣ ꯄꯟꯗꯤꯌꯥ ꯑꯗꯨ ꯀꯧꯍꯜꯂꯨꯔꯤ꯫ ꯕꯣꯡꯀꯥꯌꯣ ꯄꯟꯗꯤꯌꯥ ꯌꯦꯡꯂꯒ ꯑꯋꯥ ꯅꯤꯡꯊꯧ ꯁꯣꯡꯀꯥ ꯑꯔꯨꯅ ꯍꯥꯏꯔꯛꯏ, "ꯑꯊꯧꯕ, ꯁꯥꯡꯂꯕ ꯆꯍꯤ ꯀꯌꯥꯒꯤ ꯃꯇꯨꯡ ꯃꯩꯇꯩꯁꯤꯡꯒꯤ ꯃꯊꯛꯇ ꯂꯥꯟꯖꯦꯟ ꯆꯪꯁꯤꯟꯅꯕ ꯁꯦꯝ ꯁꯥꯔꯣ꯫ ꯃꯟꯗꯂꯦꯗꯒꯤ ꯑꯩꯒꯤ ꯃꯔꯨꯞ ꯀꯣꯇꯣꯄꯁꯨ ꯊꯨꯡꯂꯔꯒꯅꯤ ꯉꯁꯤ ꯍꯌꯦꯡ ꯑꯁꯤꯗ꯫ ꯃꯍꯥꯛ ꯊꯨꯡꯂꯕꯗꯤ ꯀꯔꯝꯕ ꯅꯨꯃꯤꯠ ꯊꯥ ꯑꯁꯤꯗ ꯃꯩꯇꯩꯁꯤꯡꯒꯤ ꯃꯈꯨꯠꯇ ꯂꯥꯟ ꯇꯧꯕ ꯌꯥꯒꯅꯤ ꯍꯥꯏꯕꯗꯨ ꯅꯨꯃꯤꯠ ꯂꯦꯞꯄ ꯌꯥꯔꯒꯅꯤ꯫ ꯑꯋꯥ ꯑꯩꯈꯣꯏꯅ ꯃꯩꯇꯩ ꯃꯈꯣꯏꯕꯨ ꯆꯦꯠꯅ ꯄꯥꯏꯁꯤꯟꯕ, ꯈꯣꯡꯌꯥꯒꯤ ꯏꯐꯨꯜꯒꯨꯝꯅ ꯅꯥꯏꯊꯠꯄ ꯑꯁꯤꯅꯤ꯫ ꯑꯋꯥ ꯏꯄꯥ ꯏꯄꯨꯁꯤꯡꯒꯤ ꯏꯒꯤ ꯈꯦꯡ ꯆꯦꯟꯈꯤꯕ ꯃꯩꯇꯩꯁꯤꯡꯒꯤ ꯃꯈꯨꯠꯇ ꯊꯥꯡꯒꯤ ꯃꯌꯥꯗ ꯊꯋꯥꯏ ꯊꯥꯈꯤꯕꯁꯤꯡ ꯑꯗꯨꯒꯤ ꯂꯃꯟ ꯑꯗꯨ ꯈꯨꯝꯒꯦ ꯍꯥꯏꯗꯨꯅ ꯀꯣꯡꯃꯇꯨ ꯄꯥꯒꯣꯗꯥꯗ ꯑꯩꯅ ꯁꯛꯈꯤꯕ ꯋꯥꯁꯛ ꯑꯗꯨ ꯀꯥꯏꯕ ꯌꯥꯔꯣꯏ ꯑꯊꯧꯕ꯫" ꯋꯥꯔꯤ ꯑꯁꯤꯒꯤ 23ꯁꯨꯕ ꯁꯔꯨꯛ ꯃꯇꯥꯡ ꯑꯁꯤ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯋꯥꯔꯤ ꯑꯁꯤꯒꯤ ꯃꯈꯥ ꯃꯌꯥꯝ ꯄꯨꯟꯅ ꯑꯃꯨꯛ ꯉꯥꯏꯃꯤꯟꯅꯔꯁꯤ꯫